ꯃꯔꯨꯞ ꯃꯌꯥꯝ, ꯉꯁꯤ ꯑꯃꯨꯛ ꯀꯩꯐꯥ ꯏꯟꯇꯔꯇꯦꯟꯃꯦꯟꯠꯅ ꯃꯌꯥꯝꯒꯤꯗꯃꯛ ꯅꯨꯡꯉꯥꯏꯒꯅꯤ ꯈꯟꯖꯗꯨꯅ ꯃꯨꯚꯤ ꯑꯃ ꯄꯨꯗꯨꯅ ꯂꯥꯛꯆꯔꯤ꯫ ꯃꯨꯚꯤ ꯑꯁꯤ 2023ꯗ ꯔꯤꯂꯤꯁ ꯇꯧꯈꯤꯕ ꯊ꯭ꯔꯤꯂꯔ ꯀ꯭ꯔꯥꯏꯝꯗ ꯕꯦꯁ ꯇꯧꯕ ꯇꯥꯃꯤꯜ ꯃꯨꯚꯤ ꯄꯣꯔꯊꯣꯁꯤꯜ ꯍꯥꯏꯔꯤꯕ ꯃꯨꯚꯤ ꯑꯗꯨꯅꯤ꯫ ꯐꯤꯂꯝ ꯑꯁꯤꯅ ꯐꯪꯈꯤꯕ ꯔꯦꯇꯤꯡ ꯈꯔ ꯄꯜꯂꯕꯗ, IMDbꯗ 8.1, ꯒꯨꯒꯜ ꯌꯨꯖꯔꯅ 89% ꯄꯤꯔꯤꯕ ꯐꯤꯂꯝ ꯑꯃꯅꯤ꯫ ꯐꯤꯂꯝ ꯑꯁꯤ ꯑꯩꯅ ꯄꯥꯊꯣꯛꯆꯕꯗ ꯁꯣꯏꯈꯤꯕ ꯂꯥꯟꯈꯤꯕ ꯆꯤꯊꯍꯧꯕ ꯌꯥꯎꯔꯕꯁꯨ ꯉꯥꯛꯄꯤꯌꯨ ꯍꯥꯏꯕ ꯋꯥꯐꯝ ꯊꯝꯖꯔꯤ꯫ ꯐꯔꯦ ꯃꯌꯥꯝ, ꯑꯗꯨꯗꯤ ꯐꯤꯂꯝ ꯑꯁꯤꯒꯤ ꯁꯝꯂꯞꯄ ꯋꯥꯔꯤ ꯄꯟꯗꯕꯤꯗ ꯃꯨꯚꯤꯔꯣꯝꯗ ꯗꯥꯏꯔꯦꯛ ꯃꯥꯏ ꯑꯣꯟꯁꯤꯟꯃꯤꯟꯅꯔꯁꯤ꯫ ꯐꯤꯂꯝ ꯑꯁꯤꯒꯤ ꯍꯧꯔꯛꯄꯗ ꯄꯨꯂꯤꯁ ꯑꯅꯤꯈꯛ ꯒꯥꯔꯤ ꯊꯧꯗꯨꯅ ꯂꯥꯛꯄꯗꯨ ꯑꯩꯈꯣꯏꯗ ꯎꯍꯜꯂꯤ꯫ ꯃꯁꯤꯗ ꯒꯥꯔꯤ ꯊꯧꯔꯤꯕ ꯀꯣꯟꯁꯇꯦꯕꯜ ꯑꯁꯤꯅ ꯁꯦꯅꯤꯌꯔ ꯄꯨꯂꯤꯁ ꯑꯣꯐꯤꯁꯥꯔ ꯑꯃꯗ ꯍꯪꯂꯤ, "ꯁꯥꯔ, ꯑꯩꯒꯤ ꯗ꯭ꯌꯨꯇꯤ ꯑꯁꯤ ꯌꯥꯔꯒꯗꯤ ꯑꯌꯨꯛꯇ ꯑꯣꯏꯍꯟꯕꯤꯌꯨ, ꯑꯩ ꯂꯨꯍꯣꯡꯕꯁꯨ ꯍꯞꯇꯥ ꯐꯥꯗ꯭ꯔꯤ" ꯍꯥꯏꯗꯨꯅ꯫ ꯑꯁꯤꯗ ꯄꯨꯂꯤꯁ ꯁꯦꯅꯤꯌꯔ ꯑꯗꯨꯅ "ꯑꯃꯨꯛ ꯍꯧꯔꯛꯂꯕ꯭ꯔꯥ? ꯗ꯭ꯌꯨꯇꯤ ꯅꯠꯇ꯭ꯔꯣ ꯅꯪꯅ ꯂꯥꯛꯂꯤꯕꯁꯦ? ꯌꯥꯔꯦ, ꯒꯥꯔꯤ ꯑꯗꯨ ꯐꯖꯅ ꯊꯧ" ꯍꯥꯏꯗꯨꯅ ꯃꯈꯥ ꯇꯥꯔꯅꯨ ꯍꯥꯏꯗꯨꯅ ꯍꯥꯏꯔꯛꯏ꯫ ꯑꯁꯤꯗ ꯑꯁꯨꯝ ꯊꯧꯔꯛꯄꯅ ꯃꯈꯣꯏꯅ ꯊꯧꯔꯛꯂꯤꯕ ꯒꯥꯔꯤ ꯑꯗꯨ ꯆꯞ ꯂꯦꯞꯇꯨꯅ ꯂꯩꯈ꯭ꯔꯦ꯫ ꯃꯁꯤꯗ ꯀꯣꯟꯁꯇꯦꯕꯜ ꯑꯁꯤꯅ ꯒꯥꯔꯤ ꯑꯁꯤ ꯁ꯭ꯇꯥꯔꯠ ꯇꯧꯗꯨꯅ ꯌꯦꯡꯕꯗꯗꯤ ꯒꯥꯔꯤ ꯑꯁꯤ ꯍꯧ ꯍꯥꯏꯕ ꯌꯥꯗ꯭ꯔꯦ꯫ ꯑꯁꯤꯗ ꯑꯣꯐꯤꯁꯥꯔ ꯑꯁꯤꯅ "ꯅꯪ ꯌꯦꯡꯂꯝꯃꯨ, ꯑꯩ ꯃꯄꯥꯟ ꯑꯃꯨꯛꯇ ꯊꯣꯛꯀꯦ" ꯍꯥꯏꯗꯨꯅ ꯆꯠꯈ꯭ꯔꯦ꯫ ꯃꯁꯤꯗ ꯃꯥꯅ ꯈꯔ ꯆꯪꯁꯤꯜꯂꯛꯇꯨꯅ ꯃꯄꯥꯟ ꯊꯣꯛꯄꯒꯤ ꯇꯥꯟꯖꯥ ꯑꯁꯤꯗ ꯅꯣꯡ ꯈꯥꯛꯄꯒꯤ ꯃꯉꯥꯜ ꯑꯁꯤꯗ ꯀꯔꯤꯒꯨꯝꯕ ꯑꯃ ꯂꯩꯔꯤꯕꯗꯨ ꯎꯔꯝꯃꯤ꯫ ꯑꯁꯤꯗꯒꯤ ꯃꯥꯅ ꯈꯔ ꯑꯃꯨꯛ ꯆꯪꯁꯤꯜꯂꯛꯇꯨꯅ ꯌꯦꯡꯕ ꯃꯇꯝꯗꯗꯤ ꯅꯨꯄꯤ ꯑꯃꯒꯤ ꯑꯁꯤꯕ ꯍꯛꯆꯥꯡ ꯑꯃ ꯇꯝꯊꯤꯅ ꯍꯥꯠꯇꯨꯅ ꯊꯝꯂꯝꯂꯤꯕꯗꯨ ꯎꯔꯝꯃꯤ꯫ ꯃꯁꯤꯗ ꯃꯍꯥꯛ ꯌꯥꯝꯅ ꯄꯥꯈꯠꯇꯨꯅ ꯃꯅꯤꯡ ꯍꯟꯗꯨꯅ ꯆꯦꯜꯂꯝꯃꯤ꯫ ꯑꯗꯨꯒ ꯄꯨꯡ 2ꯒꯤ ꯃꯇꯨꯡꯗ ꯖꯣꯟ ꯀꯧꯕ ꯏꯟꯁꯄꯦꯛꯇꯔ ꯑꯃ ꯃꯐꯝ ꯑꯗꯨꯗ ꯂꯥꯛꯂꯝꯃꯤ꯫ ꯃꯁꯤꯗ ꯖꯣꯟꯅ ꯍꯥꯏꯔꯤ, "ꯍꯧꯖꯤꯛ ꯐꯥꯎꯕꯗ ꯐꯣꯔꯦꯟꯁꯤꯛ ꯂꯥꯛꯇ꯭ꯔꯤꯕꯔꯥ? ꯑꯗꯨꯒ ꯂꯥꯏꯠ ꯅꯨꯡ ꯑꯃꯠꯇ ꯊꯥꯟꯗ꯭ꯔꯤꯕꯁꯤꯅ ꯀꯔꯤꯒꯤꯅꯣ?" ꯑꯁꯤꯗ ꯀꯣꯟꯁꯇꯦꯕꯜ ꯑꯁꯤꯅ ꯍꯥꯏꯔꯛꯏ, "ꯁꯥꯔ, ꯅꯨꯃꯤꯠ 3ꯅꯤꯒꯤ ꯃꯃꯥꯡꯗ ꯅꯨꯄꯤ ꯑꯃ ꯍꯥꯠꯂꯝꯂꯤꯕ ꯃꯤꯍꯥꯠ ꯑꯗꯨꯒ ꯆꯞ ꯃꯥꯟꯅꯅ ꯍꯥꯠꯂꯝꯂꯦ" ꯍꯥꯏꯔꯤ꯫ ꯑꯗꯨꯒ ꯍꯥꯠꯂꯝꯂꯤꯕ ꯑꯁꯤꯁꯨ ꯃꯈꯣꯡ ꯃꯈꯨꯠ ꯄꯨꯟꯁꯤꯟꯗꯨꯅ ꯃꯧꯈ꯭ꯔꯤ ꯑꯗꯨ ꯀꯔꯤꯒꯨꯝꯕ ꯑꯃꯅ ꯂꯥꯛꯁꯤꯟꯗꯨꯅ ꯌꯥꯝꯅ ꯇꯝꯊꯤꯅ ꯍꯥꯠꯂꯝꯕꯅꯤ꯫ ꯃꯁꯤꯒꯤ ꯁꯤꯟ ꯃꯇꯨꯡꯗ ꯄ꯭ꯔꯀꯥꯁ ꯀꯧꯕ ꯅꯨꯄꯥ ꯑꯃ ꯎꯍꯜꯂꯛꯏ꯫ ꯃꯍꯥꯛ ꯑꯁꯤ ꯂꯥꯏꯔꯤꯛ ꯌꯥꯝꯅ ꯍꯩꯕ, ꯀꯣꯛ ꯌꯥꯝꯅ ꯂꯤꯡꯕ ꯃꯤꯁꯛ ꯑꯃ ꯑꯣꯏꯔꯝꯃꯤ꯫ ꯑꯗꯨꯒ ꯃꯍꯥꯛꯅ ꯀꯟꯅ ꯍꯣꯠꯅꯗꯨꯅ ꯑꯦꯛꯖꯥꯝ ꯊꯥꯔꯕ ꯃꯇꯨꯡꯗ ꯑꯦꯛꯖꯥꯝ ꯑꯗꯨ ꯌꯥꯎꯔꯛꯇꯨꯅ ꯀꯣꯂꯤꯡ ꯂꯦꯇꯔ ꯉꯥꯏꯔꯤꯕ ꯃꯤꯁꯛ ꯑꯃꯅꯤ꯫ ꯃꯍꯥꯛ ꯑꯁꯤ ꯌꯥꯝꯅ ꯀꯤꯒꯟ ꯊꯤꯕ ꯃꯤꯁꯛ ꯑꯃꯁꯨ ꯑꯣꯏꯔꯝꯃꯤ, ꯑꯗꯨꯕꯨ ꯃꯍꯥꯛꯀꯤ ꯃꯪꯂꯥꯟꯗꯤ ꯄꯨꯂꯤꯁ ꯑꯣꯐꯤꯁꯥꯔ ꯑꯃ ꯑꯣꯏꯕ ꯍꯥꯏꯕꯁꯤꯅꯤ꯫ ꯑꯁꯤꯒꯤ ꯃꯇꯨꯡꯗ ꯃꯍꯥꯛ ꯁꯨꯄꯔꯤꯟꯇꯦꯟꯗꯦꯟꯠ ꯑꯣꯐ ꯄꯨꯂꯤꯁ ꯐꯪꯗꯨꯅ ꯖꯣꯏꯟ ꯇꯧꯕꯒꯤ ꯆꯦ ꯂꯥꯛꯂꯝꯃꯤ꯫ ꯃꯍꯥꯛꯅ ꯖꯣꯏꯟ ꯇꯧꯕ ꯐꯪꯕ ꯑꯁꯤꯗ ꯃꯈꯣꯏꯒꯤ ꯏꯃꯨꯡ ꯃꯅꯨꯡꯁꯨ ꯌꯥꯝꯅ ꯍꯔꯥꯎꯕ ꯍꯥꯏꯕꯗꯨ ꯑꯣꯏꯔꯤ꯫ ꯃꯁꯤꯗꯒꯤ ꯃꯍꯥꯛ ꯑꯍꯥꯟꯕ ꯑꯣꯏꯅ ꯀ꯭ꯔꯥꯏꯝ ꯕ꯭ꯔꯥꯟꯆ ꯍꯦꯗꯀ꯭ꯋꯥꯔꯇꯔꯗ ꯂꯥꯛꯇꯨꯅ ADGP ꯃꯍꯦꯟꯗ꯭ꯔꯅꯥꯊꯟ ꯀꯧꯕ ꯑꯃꯒ ꯎꯅꯔꯝꯃꯤ꯫ ꯑꯁꯤꯗ ADGPꯅ ꯆꯦ ꯑꯃ ꯄꯤꯗꯨꯅ ꯍꯥꯏꯔꯛꯏ, "ꯅꯍꯥꯛ ꯍꯧꯖꯤꯛ SP ꯖꯣꯅꯥꯊꯟꯒꯤ ꯃꯅꯥꯛꯇ ꯆꯠꯇꯨꯅ ꯔꯤꯄꯣꯔꯠ ꯑꯃ ꯍꯥꯟꯅ ꯇꯧꯔꯨꯈꯣ꯫ ꯑꯩꯒꯤ ꯃꯤꯠꯌꯦꯡꯗꯗꯤ ꯃꯍꯥꯛ ꯑꯁꯤ ꯕꯦꯁ ꯑꯣꯐꯤꯁꯥꯔ ꯑꯃꯅꯤ꯫ ꯑꯗꯨꯒ ꯑꯩꯅ ꯃꯥꯕꯨ ꯊꯥꯒꯠꯍꯧꯏ ꯍꯥꯏꯕꯁꯤꯗꯤ ꯃꯉꯣꯟꯗ ꯈꯪꯍꯟꯒꯅꯨ꯫ ꯃꯥꯒ ꯄꯨꯜꯂꯕꯗꯤ ꯅꯍꯥꯛ ꯄꯨꯝꯅꯃꯛ ꯈꯪꯂꯒꯅꯤ꯫" ꯑꯁꯤꯗꯒꯤ ꯄ꯭ꯔꯀꯥꯁ ꯑꯗꯨ ꯅꯣꯛꯐꯦꯠ ꯇꯧꯔꯝꯃꯤ꯫ ꯃꯁꯤꯗ ADGPꯅ ꯌꯥꯝꯅ ꯁꯦꯔꯤꯌꯁ ꯑꯣꯏꯕ ꯄꯨꯂꯤꯁꯅꯤ, ꯃꯥꯒꯤ ꯃꯃꯥꯡꯗꯗꯤ ꯅꯣꯛꯀ꯭ꯔꯦꯝ ꯍꯥꯏꯒ꯭ꯔꯦꯝꯅꯒꯅꯨ ꯍꯥꯏꯔꯤ꯫ ꯑꯁꯤꯒꯤ ꯁꯤꯟ ꯃꯇꯨꯡꯗ SP Jonathan ꯑꯁꯤ ꯎꯠꯂꯛꯏ꯫ ꯃꯍꯥꯛ ꯑꯁꯤ ꯖꯨꯅꯤꯌꯔ ꯑꯅꯧꯕ ꯀꯌꯥ ꯑꯃ ꯂꯦꯛꯆꯔ ꯇꯧꯅꯕꯒꯤꯗꯃꯛ ꯃꯐꯝ ꯑꯁꯤꯗ ꯄꯨꯜꯂꯤꯕꯅꯤ꯫ ꯃꯁꯤꯗ ꯃꯍꯥꯛꯅ ꯍꯥꯏꯔꯛꯏ, "ꯑꯩ ꯅꯈꯣꯏꯗ ꯋꯥꯐꯝ ꯀꯌꯥ ꯑꯃ ꯊꯝꯕ ꯄꯥꯝꯃꯤ, ꯑꯗꯨꯕꯨ ꯑꯩꯅ ꯍꯥꯏꯒꯗꯕꯁꯤꯡ ꯑꯁꯤ ꯅꯈꯣꯏ ꯀꯔꯤꯁꯨ ꯂꯧꯁꯤꯟꯕ ꯉꯝꯂꯣꯏ, ꯑꯗꯨꯒ ꯅꯈꯣꯏꯅ ꯊꯕꯛ ꯑꯣꯏꯅ ꯄꯥꯡꯊꯣꯛꯄꯁꯨ ꯉꯝꯂꯣꯏ꯫" ꯑꯁꯤ ꯍꯥꯏꯗꯨꯅ ꯑꯦꯇꯦꯟꯗꯦꯟꯁ ꯔꯦꯖꯤꯁꯇꯥꯔ ꯑꯗꯨ ꯂꯪꯊꯣꯔꯛꯏ꯫ ꯑꯗꯨꯒ ꯑꯃꯨꯛ ꯃꯈꯥ ꯇꯥꯔꯛꯏ, "ꯌꯥꯔꯦ, ꯑꯦꯇꯦꯟꯗꯦꯟꯁ ꯑꯁꯤ ꯁꯥꯏꯟ ꯇꯧꯅꯔꯣ, ꯑꯗꯨꯒ ꯆꯠꯅꯈ꯭ꯔꯣ꯫ ꯑꯩꯒꯤ ꯃꯇꯝ ꯑꯔꯦꯝꯕꯗ ꯃꯥꯡꯍꯟꯕ ꯄꯥꯝꯗꯦ꯫" ꯃꯁꯤꯗ ꯄꯨꯂꯤꯁꯁꯤꯡ ꯑꯗꯨ ꯃꯨꯔꯨꯡ ꯃꯨꯔꯨꯡ ꯁꯣꯟꯅꯔꯝꯃꯤ꯫ ꯃꯁꯤꯗ ꯖꯣꯅꯥꯊꯟꯅ ꯌꯥꯝꯅ ꯁꯥꯎꯅ "ꯇꯨꯃꯤꯟꯅ ꯂꯩꯌꯨ" ꯍꯥꯏꯗꯨꯅ ꯂꯥꯎꯔꯛꯏ꯫ ꯃꯁꯤꯗ ꯌꯥꯝꯅ ꯅꯣꯛꯅꯤꯡꯕ ꯁꯤꯟ ꯑꯃꯅ ꯃꯄꯥꯟꯗꯒꯤ ꯊꯣꯡ ꯑꯗꯨ ꯌꯥꯝꯅ ꯀꯟꯅ ꯅꯤꯛꯇꯨꯅ ꯃꯈꯣꯜ ꯍꯧꯅ ꯍꯥꯡꯗꯣꯛꯇꯨꯅ ꯄ꯭ꯔꯀꯥꯁ ꯑꯗꯨ ꯆꯪꯂꯛꯏ꯫ ꯃꯁꯤꯗ ꯄꯨꯂꯤꯁꯁꯤꯡ ꯑꯗꯨ ꯄ꯭ꯔꯀꯥꯁꯇ ꯃꯨꯟꯅ ꯌꯦꯡꯗꯨꯅ ꯂꯩꯅꯔꯤ꯫ ꯑꯁꯤꯗ ꯄ꯭ꯔꯀꯥꯁꯅ ꯆꯦ ꯑꯗꯨ ꯖꯣꯅꯥꯊꯟꯗ ꯎꯠꯂꯛꯏ꯫ ꯃꯁꯤꯒꯤ ꯁꯤꯟ ꯃꯇꯨꯡꯗ ꯖꯣꯅꯥꯊꯟ ꯑꯁꯤ ADGPꯒꯤ ꯃꯅꯥꯛꯇ ꯂꯥꯛꯂꯝꯃꯤ꯫ ꯑꯁꯤꯗ ADGPꯅ ꯍꯥꯏꯔꯤ, "ꯃꯍꯥꯛ ꯌꯥꯝꯅ ꯐꯕ ꯀꯦꯟꯗꯤꯗꯦꯠꯅꯤ꯫ ꯑꯩꯈꯣꯏꯒꯤ ꯗꯤꯄꯥꯔꯠꯃꯦꯟꯠ ꯑꯁꯤꯗ ꯑꯐꯕ ꯑꯣꯏꯔꯛꯄ ꯍꯥꯏꯕꯗꯨꯅꯤ ꯑꯩꯅ ꯄꯥꯝꯂꯤꯕꯁꯤ꯫ ꯃꯍꯥꯛꯀ ꯅꯪꯒ ꯄꯨꯟꯕꯗ ꯀꯔꯤ ꯀꯥꯏꯕ ꯂꯩꯕꯒꯦ?" ꯃꯁꯤꯗ ꯖꯣꯅꯥꯊꯟꯅ, "ꯀꯔꯤꯒꯤ ꯄꯨꯟꯒꯗꯧꯔꯤꯕꯅꯣ? ꯑꯩꯅ ꯉꯁꯤꯒꯤ ꯁ꯭ꯇꯦꯖ ꯑꯁꯤꯗ ꯌꯧꯔꯛꯄꯗ ꯀꯅꯥ ꯑꯃꯠꯇꯒ ꯄꯨꯜꯂꯛꯇꯦ, ꯏꯁꯥꯅ ꯍꯦꯟꯗꯜ ꯇꯧꯔꯛꯄ ꯉꯥꯛꯇꯅꯤ꯫" ꯃꯁꯤꯗ ADGPꯅ, "ꯑꯩꯅ ꯍꯥꯏꯔꯤꯕꯁꯤ ꯇꯥꯎ, ꯃꯥꯕꯨ ꯈꯨꯠ ꯄꯥꯏꯗꯨꯅ ꯇꯥꯛꯄꯤꯌꯨ ꯍꯥꯏꯕ ꯅꯠꯇꯦ, ꯅꯪꯒ ꯄꯨꯜꯂꯨ ꯁꯤ ꯈꯛꯇꯅꯤ꯫ ꯐꯔꯦ, ꯊꯥ 6ꯈꯛ ꯄꯨꯟꯗꯨꯅ ꯌꯦꯡꯂꯣ, ꯃꯁꯤꯗ ꯅꯪꯅ ꯃꯥꯕꯨ ꯄꯥꯝꯗ꯭ꯔꯕꯗꯤ ꯑꯩ ꯃꯥꯕꯨ ꯑꯃꯨꯛ ꯂꯧꯊꯣꯛꯀꯦ꯫" ꯑꯁꯤꯗ ꯖꯣꯅꯥꯊꯟꯅ ꯍꯥꯏꯔꯛꯏ, "ꯊꯥ 6ꯇꯤ ꯉꯝꯂꯣꯏ, 3 ꯈꯛꯇꯪ" ꯍꯥꯏꯗꯨꯅ꯫ ꯇꯟꯖꯥ ꯑꯁꯤꯗ ꯍꯣꯝ ꯗꯤꯄꯥꯔꯠꯃꯦꯟꯗꯒꯤ ꯁꯦꯔꯤꯌꯦꯜ ꯀꯤꯂꯔ ꯑꯃꯒꯤ ꯃꯔꯝꯗ ꯀꯣꯜ ꯂꯥꯛꯂꯝꯃꯤ꯫ ꯃꯁꯤꯗ ꯄ꯭ꯔꯀꯥꯁꯄꯨ ꯃꯅꯨꯡꯗ ꯀꯧꯁꯤꯜꯂꯝꯃꯤ꯫ ꯑꯗꯨꯒ ADGPꯅ ꯍꯥꯏꯔꯤ, "ꯄ꯭ꯔꯀꯥꯁ, ꯌꯥꯝꯅ ꯆꯥꯎꯕ ꯍꯥꯏ ꯄ꯭ꯔꯣꯐꯥꯏꯜ ꯑꯣꯏꯕ ꯀꯦꯁ ꯑꯃ ꯂꯥꯛꯂꯦ꯫ ꯅꯪ ꯖꯣꯅꯥꯊꯟꯒꯤ ꯃꯇꯨꯡ ꯏꯟꯅꯗꯨꯅ ꯆꯠꯂꯨ, ꯃꯁꯤ ꯅꯍꯥꯛꯀꯤ ꯑꯍꯥꯟꯕ ꯀꯦꯁꯅꯤ꯫" ꯑꯁꯤꯗ ꯖꯣꯅꯥꯊꯟꯅ, "ꯑꯗꯨꯕꯨ ꯁꯥꯔ, ꯀꯦꯁ ꯑꯁꯤꯒ ꯃꯔꯤ ꯂꯩꯅꯕ ꯔꯤꯄꯣꯔꯠ, ꯁꯨꯃꯣꯟ, ꯄꯥꯔꯃꯤꯠ ꯐꯣꯔꯝ ꯃꯁꯤꯁꯤꯡ ꯑꯁꯤꯗꯤ ꯑꯩꯒꯤ ꯊꯕꯛ ꯅꯠꯇꯦ꯫" ADGPꯅ ꯑꯃꯨꯛ, "ꯃꯗꯨ ꯅꯍꯥꯛꯅ ꯇꯧꯒꯗꯕ ꯅꯠꯇꯦ, ꯑꯩꯅ ꯇꯦꯛꯅꯤꯀꯦꯜ ꯑꯦꯁꯤꯁꯇꯦꯟ ꯑꯃ ꯊꯥꯔꯛꯀꯅꯤ꯫" ꯃꯁꯤꯗꯒꯤ ꯃꯄꯥꯟ ꯊꯣꯔꯛꯄ ꯃꯇꯝꯗ ꯄ꯭ꯔꯀꯥꯁꯅ, "ꯁꯥꯔ, ꯀꯦꯁ ꯑꯁꯤ ꯀꯔꯤꯅꯣ?" ꯃꯁꯤꯗ ꯖꯣꯅꯥꯊꯟꯅ, "ꯗꯕꯜ ꯃꯔꯗꯔ ꯇꯧꯕꯒꯤꯅꯤ, ꯇ꯭ꯔꯤꯁꯤꯗ꯫ ꯄꯨꯡ 2ꯒꯤ ꯃꯅꯨꯡꯗ ꯑꯦꯌꯥꯔꯄꯣꯔꯠꯇ ꯂꯥꯛꯎ, ꯑꯩꯒ ꯊꯦꯡꯅꯁꯤ" ꯍꯥꯏꯗꯨꯅ ꯆꯠꯈ꯭ꯔꯦ꯫ ꯃꯁꯤꯗꯒꯤ ꯆꯦꯟꯅꯥꯏ ꯑꯦꯌꯥꯔꯄꯣꯔꯠꯇ ꯄ꯭ꯔꯀꯥꯁ ꯑꯗꯨ ꯅꯨꯄꯤ ꯑꯃꯒ ꯊꯦꯡꯅꯔꯝꯃꯤ꯫ ꯅꯨꯄꯤ ꯑꯁꯤꯒꯤ ꯃꯤꯡ ꯑꯁꯤ ꯃꯤꯅꯥꯊꯥ ꯀꯧꯏ꯫ ꯑꯗꯨꯒ ꯃꯈꯣꯏ ꯑꯅꯤꯁꯤ ꯉꯥꯏꯍꯥꯛ ꯋꯥꯔꯤ ꯁꯥꯟꯅꯗꯨꯅ ꯂꯩꯔꯤ꯫ ꯃꯁꯤꯗ ꯖꯣꯅꯥꯊꯟꯅ ꯂꯥꯛꯇꯨꯅ ꯍꯥꯏꯔꯛꯏ, "ꯋꯥꯔꯤ ꯁꯥꯟꯅꯕ ꯂꯣꯏꯔꯕꯗꯤ ꯆꯠꯂꯁꯤ" ꯍꯥꯏꯗꯨꯅ꯫ ꯑꯁꯤꯗ ꯃꯤꯅꯥꯊꯥꯅ, "ꯅꯠꯇꯦ ꯁꯥꯔ, ꯆꯠꯅꯕ ꯇꯧꯁꯤ꯫" ꯃꯁꯤꯗ ꯄ꯭ꯔꯀꯥꯁꯁꯨ ꯈꯪꯂꯦ, ꯃꯤꯅꯥꯊꯥ ꯑꯁꯤ ꯇꯦꯛꯅꯤꯀꯦꯜ ꯑꯦꯁꯤꯁꯇꯦꯟ ꯑꯗꯨꯅꯤ ꯍꯥꯏꯕ꯫ ꯑꯁꯤꯗꯒꯤ ꯃꯈꯣꯏ ꯇ꯭ꯔꯤꯁꯤ ꯌꯧꯔꯛꯂꯝꯃꯤ, ꯑꯗꯨꯒ ꯃꯐꯝ ꯑꯁꯤꯗ ꯃꯥꯔꯤ ꯃꯨꯊꯨꯟ ꯀꯧꯕ ꯀꯣꯟꯁꯇꯦꯕꯜ ꯑꯃ ꯃꯈꯣꯏꯕꯨ ꯉꯥꯏꯗꯨꯅ ꯂꯩꯔꯝꯃꯤ꯫ ꯃꯁꯤꯗꯒꯤ ꯃꯈꯣꯏꯕꯨ ꯇ꯭ꯔꯤꯁꯤꯒꯤ ꯀꯃꯤꯁꯅꯔꯒꯤ ꯑꯣꯐꯤꯁꯇ ꯄꯨꯗꯨꯅ ꯂꯥꯛꯂꯝꯃꯤ꯫ ꯑꯗꯨꯒ ꯑꯣꯐꯤꯁ ꯑꯁꯤꯒꯤ ꯃꯅꯨꯡꯗ ꯀꯃꯤꯁꯅꯔꯅ ꯏꯟꯁꯄꯦꯛꯇꯔ ꯖꯣꯟ ꯀꯧꯕ ꯑꯃꯗ ꯍꯥꯏꯔꯤ, "ꯀꯦꯁ ꯑꯁꯤ ꯖꯣꯅꯥꯊꯟ ꯀꯧꯕ ꯑꯃꯗ ꯍꯦꯟ ꯑꯣꯚꯔ ꯇꯧꯈ꯭ꯔꯣ" ꯍꯥꯏꯗꯨꯅ꯫ ꯑꯁꯤꯗ ꯖꯣꯟꯅ, "ꯃꯇꯝ ꯈꯔꯇꯪ ꯄꯤꯕꯤꯌꯨ ꯁꯥꯔ, ꯑꯩ ꯀꯦꯁ ꯑꯁꯤ ꯁꯣꯏꯗꯅ ꯁꯣꯜꯕ ꯇꯧꯖꯒꯦ꯫" ꯀꯃꯤꯁꯅꯔꯅ, "ꯖꯣꯟ, ꯑꯩꯅ ꯅꯠꯇꯦ, ꯍꯣꯝ ꯗꯤꯄꯥꯔꯠꯃꯦꯟꯗꯒꯤ ꯀꯦꯁ ꯑꯁꯤ ꯖꯣꯅꯥꯊꯟꯗ ꯁꯤꯟꯅꯔꯛꯄꯅꯤ, ꯑꯩꯈꯣꯏꯒꯤꯁꯨ ꯃꯇꯝ ꯂꯥꯛꯀꯅꯤ, ꯀꯔꯤꯁꯨ ꯈꯟꯒꯅꯨ" ꯍꯥꯏꯗꯨꯅ ꯀꯃꯤꯁꯅꯔ ꯑꯗꯨ ꯆꯠꯈ꯭ꯔꯦ꯫ ꯑꯗꯨꯕꯨ ꯀꯦꯁ ꯑꯁꯤ ꯃꯤꯅ ꯄꯥꯏꯈ꯭ꯔꯒꯅꯤ ꯈꯟꯕꯗ ꯖꯣꯟ ꯑꯗꯨ ꯌꯥꯝꯅ ꯁꯥꯎꯔꯝꯃꯤ꯫ ꯇꯥꯟꯖꯥ ꯑꯁꯤꯗ ꯃꯥꯔꯤ ꯃꯨꯊꯨꯟ ꯆꯪꯂꯛꯇꯨꯅ ꯆꯦꯟꯅꯥꯏꯒꯤ ꯖꯣꯅꯥꯊꯟꯒꯤ ꯇꯤꯝ ꯑꯗꯨ ꯂꯥꯛꯂꯦ ꯍꯥꯏꯔꯤ꯫ ꯃꯁꯤꯗ ꯖꯣꯅꯥꯊꯟꯅ, "ꯑꯗꯨ ꯀꯩꯗꯧꯁꯦ ꯍꯥꯏꯕꯅꯣ? ꯄꯨꯖꯥ ꯇꯧꯔꯒ ꯑꯣꯛꯁꯤ ꯍꯥꯏꯔꯤꯕ꯭ꯔꯥ?" ꯍꯥꯏꯗꯨꯅ ꯌꯥꯝꯅ ꯊꯤꯅ ꯍꯥꯏꯔꯛꯏ꯫ ꯑꯁꯣꯝꯗꯅ ꯖꯣꯅꯥꯊꯟ, ꯄ꯭ꯔꯀꯥꯁ ꯑꯃꯗꯤ ꯃꯤꯅꯥꯊꯥ ꯉꯥꯏꯗꯨꯅ ꯂꯩꯔꯤ꯫ ꯑꯁꯤꯗ ꯖꯣꯟ ꯆꯪꯂꯛꯇꯨꯅ ꯍꯥꯏꯔꯛꯏ, "ꯋꯥꯔꯧꯕ ꯌꯥꯗꯦ ꯁꯥꯔ, ꯑꯩ ꯃꯤꯇꯤꯡ ꯑꯔꯨꯕ ꯑꯃ ꯂꯩꯗꯨꯅ ꯈꯔ ꯊꯦꯡꯈ꯭ꯔꯦ꯫" ꯃꯁꯤꯗ ꯖꯣꯟꯅ ꯄ꯭ꯔꯣꯇꯦꯛꯇꯔ ꯑꯃ ꯇꯧꯗꯨꯅ ꯃꯈꯣꯏꯗ ꯀꯥꯞꯂꯒ ꯎꯍꯜꯂꯒ ꯍꯥꯏꯔꯛꯏ, "ꯑꯍꯥꯟꯕ ꯅꯨꯄꯤ ꯑꯗꯨꯒꯤ ꯑꯁꯤꯕ ꯍꯛꯆꯥꯡꯅꯤ꯫ ꯅꯕꯦꯝꯕꯔꯒꯤ ꯇꯥꯡ 10ꯒꯤ ꯑꯌꯨꯛꯇ ꯇꯨꯕꯥꯀꯨꯗꯤꯒꯤ ꯀꯣꯔꯟꯐꯤꯜ ꯑꯃꯗ ꯂꯩꯔꯝꯕꯅꯤ꯫ ꯑꯗꯨꯕꯨ ꯉꯁꯤ ꯐꯥꯎꯕ ꯕꯣꯗꯤ ꯑꯁꯤ ꯀꯅꯥꯅꯁꯨ ꯀ꯭ꯂꯦꯝ ꯇꯧꯕ ꯂꯥꯛꯇꯦ꯫ ꯅꯨꯄꯤ ꯑꯁꯤꯒꯤ ꯃꯅꯥꯛꯇ ꯄꯩꯁꯥ ꯀꯌꯥ ꯑꯃꯁꯨ ꯂꯩꯔꯝꯃꯤ, ꯑꯗꯨꯒ ꯕꯤꯍꯥꯔ ꯆꯠꯄꯒꯤ ꯇ꯭ꯔꯦꯟ ꯇꯤꯀꯦꯠ ꯑꯃꯒ꯫" ꯑꯗꯨꯒ ꯑꯃꯨꯛ ꯃꯈꯥ ꯇꯥꯔꯛꯏ, "ꯑꯁꯤꯅ ꯑꯅꯤꯁꯨꯕ ꯚꯤꯛꯇꯤꯝꯅꯤ, ꯃꯃꯤꯡꯅ ꯃꯂꯥꯕꯤꯀꯥ ꯀꯧꯏ, ꯆꯍꯤ 26 ꯁꯨꯔꯦ꯫ ꯃꯍꯥꯛ ꯑꯁꯤ REC ꯀꯣꯂꯦꯖꯇ PhD ꯇꯧꯗꯨꯅ ꯂꯩꯕꯅꯤ꯫ ꯑꯗꯨꯒ ꯃꯍꯥꯛꯀꯤ ꯕꯣꯗꯤ ꯑꯁꯤ ꯁꯣꯃꯥꯔꯥꯏ ꯁꯟꯇꯤꯄꯔꯥꯏꯒꯤ ꯐꯣꯔꯦꯁ ꯃꯅꯨꯡꯗ ꯂꯩꯔꯝꯕꯅꯤ꯫ ꯑꯗꯨꯕꯨ ꯃꯍꯥꯛ ꯑꯁꯤꯁꯨ ꯃꯃꯥꯡꯒꯤ ꯑꯁꯤꯕ ꯑꯗꯨꯒ ꯆꯞ ꯃꯥꯟꯅꯅ ꯍꯥꯠꯂꯝꯕꯅꯤ꯫ ꯃꯈꯣꯡ ꯃꯈꯨꯠ ꯑꯗꯨ ꯄꯨꯟꯁꯤꯟꯗꯨꯅ ꯉꯛꯁꯝꯗ ꯀꯔꯤꯒꯨꯝꯕ ꯑꯃ ꯂꯥꯛꯁꯤꯟꯗꯨꯅ ꯍꯥꯠꯂꯝꯕꯅꯤ꯫ ꯑꯗꯨꯕꯨ ꯁꯦꯛꯁꯨꯑꯦꯜ ꯑꯦꯁꯜꯇꯇꯤ ꯑꯃꯠꯇ ꯌꯥꯎꯗꯦ, ꯍꯨꯔꯥꯟ ꯆꯤꯟꯊꯤ ꯇꯧꯅꯕ ꯍꯥꯠꯄꯁꯨ ꯑꯃꯠꯇ ꯅꯠꯇꯦ꯫" ꯃꯁꯤꯗ ꯖꯣꯅꯥꯊꯟꯅ ꯑꯅꯤꯁꯨꯕ ꯅꯨꯄꯤ ꯑꯁꯤ ꯁꯤꯗ꯭ꯔꯤꯉꯩꯒꯤ ꯃꯃꯥꯡꯗ ꯀꯅꯥꯒ ꯊꯦꯡꯅꯔꯝꯃꯤ ꯍꯥꯏꯕꯒꯦ? ꯖꯣꯟꯅ ꯅꯨꯃꯤꯗꯥꯡꯒꯤ ꯄꯨꯡ 9 ꯇꯥꯕ ꯑꯗꯨꯋꯥꯏꯗ ꯃꯥꯒꯤ ꯃꯔꯨꯞ ꯑꯃꯒꯤ ꯌꯨꯝꯗꯒꯤ ꯂꯥꯏꯔꯤꯛ ꯄꯥꯕ ꯂꯣꯏꯔꯒ ꯃꯌꯨꯝ ꯍꯜꯂꯒꯦ ꯍꯥꯏꯗꯨꯅ ꯆꯠꯈꯤꯕꯅꯤ ꯍꯥꯏꯔꯤ꯫ ꯑꯁꯤꯗ ꯑꯃꯨꯛ ꯖꯣꯅꯥꯊꯟꯅ ꯃꯥꯒꯤ ꯌꯨꯝ ꯑꯗꯨꯒ ꯀꯌꯥꯝ ꯂꯥꯞꯅꯕꯒꯦ ꯑꯁꯤꯕ ꯂꯩꯔꯝꯂꯤꯕ ꯃꯐꯝ ꯑꯁꯤ? ꯃꯁꯤꯗ ꯖꯣꯟꯅ ꯀꯤꯂꯣꯃꯤꯇꯔ 4ꯃꯨꯛ ꯂꯥꯞꯅꯩ, ꯑꯗꯨꯕꯨ ꯑꯩꯈꯣꯏ ꯃꯈꯥ ꯇꯥꯕꯗꯤ ꯀꯩꯗꯧꯒꯅꯤ ꯍꯪꯂꯛꯏ꯫ ꯖꯣꯅꯥꯊꯟꯅ ꯑꯩꯈꯣꯏ ꯅꯠꯇꯦ, ꯑꯩꯅꯤ꯫ ꯅꯪꯅ ꯀꯦꯁ ꯑꯁꯤ ꯁꯣꯜꯕ ꯇꯧꯕ ꯉꯝꯗꯕꯗꯒꯤ ꯑꯩꯉꯣꯟꯗ ꯁꯤꯟꯅꯔꯛꯄꯅꯤ꯫ ꯃꯁꯤꯗꯒꯤ ꯃꯈꯣꯏ ꯊꯣꯔꯛꯇꯨꯅ ꯖꯣꯅꯥꯊꯟꯅ ꯗ꯭ꯔꯥꯏꯚꯔ ꯑꯗꯨꯗ ꯃꯣꯛꯇ ꯆꯠꯅꯕ ꯍꯥꯏꯔꯝꯃꯤ꯫ ꯑꯗꯨꯒ ꯃꯤꯅꯥꯊꯥꯗ ꯍꯥꯏꯔꯛꯏ, ꯀꯦꯁ ꯑꯃ ꯐꯥꯏꯜ ꯇꯧꯗꯨꯅ ꯗꯇꯥꯕꯦꯁꯇ ꯑꯦꯟꯇ꯭ꯔꯤ ꯇꯧ ꯍꯥꯏꯗꯨꯅ꯫ ꯃꯁꯤꯗ ꯄ꯭ꯔꯀꯥꯁꯅ, "ꯁꯥꯔ, ꯑꯩꯅ ꯂꯥꯏꯔꯤꯛ ꯑꯃ ꯄꯥꯕꯗ ꯊꯦꯡꯅꯕꯅꯤ, ꯀꯔꯤꯒꯨꯝꯕ ꯀꯦꯁ ꯑꯃ 1974ꯒꯤ ꯃꯇꯝꯗ ꯊꯣꯛꯈꯤ, ꯑꯗꯨꯕꯨ ꯃꯤꯍꯥꯠꯄ ꯑꯗꯨ ꯐꯥꯅꯕ ꯍꯣꯠꯅꯕꯗ ꯆꯍꯤ 10 ꯆꯪꯈꯤ꯫ ꯑꯗꯨꯕꯨ ꯍꯧꯖꯤꯛꯀꯤ ꯀꯦꯁ ꯑꯁꯤꯁꯨ ꯀꯔꯤꯒꯨꯝꯕ ꯏꯚꯤꯗꯦꯟꯁ ꯑꯃ ꯑꯩꯈꯣꯏꯅ ꯃꯤꯁ ꯇꯧꯈ꯭ꯔꯕꯗꯤ ꯑꯩꯈꯣꯏꯅ ꯀꯦꯁ ꯑꯁꯤ ꯁꯣꯜꯕ ꯇꯧꯕ ꯉꯝꯂꯣꯏ꯫" ꯃꯁꯤꯗꯒꯤ ꯃꯈꯣꯏ ꯃꯣꯛ ꯌꯧꯁꯤꯜꯂꯛꯂꯝꯃꯤ꯫ ꯄ꯭ꯔꯀꯥꯁꯄꯨ ꯃꯄꯥꯟꯗ ꯉꯥꯏꯔꯝꯃꯨ ꯍꯥꯏꯗꯨꯅ ꯖꯣꯅꯥꯊꯟ ꯃꯅꯨꯡꯗ ꯆꯪꯈꯤꯔꯝꯃꯤ꯫ ꯃꯁꯤꯗ ꯗꯣꯛꯇꯔ ꯑꯁꯤꯅ ꯁꯤꯔꯤꯕ ꯑꯁꯤ ꯅꯕꯦꯝꯕꯔꯒꯤ ꯇꯥꯡ 20 ꯅꯨꯃꯤꯗꯥꯡꯒꯤ ꯄꯨꯡ 11 ꯇꯥꯕ ꯑꯗꯨꯋꯥꯏꯗꯅꯤ꯫ ꯀꯤꯂꯔ ꯑꯗꯨꯅ ꯃꯃꯥꯡꯂꯣꯝꯗꯒꯤ ꯁ꯭ꯇꯤꯜ ꯋꯥꯌꯔ ꯁꯤꯖꯤꯟꯅꯗꯨꯅ ꯍꯥꯠꯄꯅꯤ꯫ ꯁ꯭ꯇꯤꯜ ꯋꯥꯌꯔ ꯑꯁꯤ ꯑꯁꯨꯛꯀꯤ ꯃꯇꯤꯛ ꯀꯟꯕꯅ ꯌꯦꯡꯕꯗ ꯃꯉꯛ ꯑꯁꯤ ꯊꯥꯡꯅ ꯂꯦꯟꯕ ꯃꯥꯜꯂꯤꯕꯅꯤ꯫ ꯑꯗꯨꯒ ꯁꯤꯔꯤꯕ ꯑꯁꯤ ꯀ꯭ꯂꯣꯔꯣꯐꯣꯝ ꯁꯤꯖꯤꯟꯅꯗꯨꯅ ꯐꯥꯕꯁꯨ ꯅꯠꯇꯦ꯫ ꯃꯁꯤꯅ ꯇꯥꯛꯄꯗꯤ ꯀꯤꯂꯔ ꯑꯁꯤ ꯅꯨꯄꯤ ꯑꯁꯤꯒ ꯍꯥꯟꯅ ꯈꯪꯅꯕ ꯃꯤꯑꯣꯏ ꯁꯣꯏꯗꯅ ꯑꯣꯏꯔꯝꯒꯅꯤ꯫ ꯑꯗꯨꯅ ꯃꯥꯕꯨ ꯃꯐꯝ ꯑꯗꯨꯗ ꯄꯨꯔꯛꯂꯕ ꯃꯇꯨꯡꯗ ꯍꯥꯠꯄ ꯑꯣꯏꯔꯝꯒꯅꯤ꯫ ꯃꯁꯤꯗ ꯖꯣꯅꯥꯊꯟꯅ, "ꯑꯩꯗꯤ ꯑꯗꯨꯃꯛꯇꯤ ꯃꯥꯟꯗꯦ, ꯑꯗꯨꯕꯨ ꯃꯐꯝ ꯑꯗꯨꯗ ꯀꯔꯤ ꯀꯔꯤꯗꯤ ꯊꯦꯡꯅꯕꯒꯦ?" ꯗꯣꯛꯇꯔ ꯑꯁꯤꯅ, "ꯊꯥꯡ, ꯐꯤꯡꯒꯔꯄ꯭ꯔꯤꯟꯠ ꯀꯔꯤꯒꯨꯝꯕ ꯑꯃꯠꯇ ꯊꯦꯡꯅꯗꯦ, ꯌꯥꯝꯅ ꯍꯩꯁꯤꯡꯅ ꯊꯕꯛꯁꯤꯡ ꯑꯁꯤ ꯄꯥꯡꯊꯣꯛꯂꯝꯕꯅꯤ" ꯍꯥꯏꯔꯤ꯫ ꯃꯁꯤꯗꯒꯤ ꯖꯣꯅꯥꯊꯟ ꯃꯄꯥꯟꯗ ꯊꯣꯔꯛꯇꯨꯅ ꯄ꯭ꯔꯀꯥꯁꯄꯨ ꯀꯧꯁꯤꯜꯂꯝꯃꯤ꯫ ꯑꯗꯨꯒ ꯗꯣꯛꯇꯔꯗ ꯍꯥꯏꯔꯛꯏ, "ꯍꯧꯖꯤꯛ ꯑꯩꯉꯣꯟꯗ ꯍꯥꯏꯔꯤꯕꯁꯤꯡ ꯑꯗꯨ ꯃꯉꯣꯟꯗꯁꯨ ꯍꯥꯏꯕꯤꯌꯨ" ꯍꯥꯏꯗꯨꯅ꯫ ꯃꯁꯤꯗ ꯗꯣꯛꯇꯔ ꯑꯁꯤꯅ, "ꯈꯔ ꯆꯪꯁꯤꯜꯂꯛꯎ, ꯄꯨꯝꯅꯃꯛ ꯈꯪꯅꯕ" ꯍꯥꯏꯔꯤ꯫ ꯃꯁꯤꯗ ꯄ꯭ꯔꯀꯥꯁꯅ ꯑꯁꯨꯝ ꯆꯪꯁꯤꯜꯂꯛꯄ ꯃꯇꯝꯗꯗꯤ ꯃꯅꯝ ꯑꯗꯨ ꯐꯪꯕꯗ ꯃꯍꯥꯛ ꯃꯀꯣꯛ ꯉꯥꯎꯔꯝꯃꯤ꯫ ꯃꯁꯤꯗꯒꯤ ꯑꯣꯒꯦ ꯇꯧꯔꯛꯄꯗꯒꯤ ꯃꯍꯥꯛ ꯃꯄꯥꯟꯗ ꯌꯥꯝꯅ ꯊꯨꯅ ꯊꯣꯛꯈꯤꯔꯝꯃꯤ꯫ ꯃꯁꯤꯗ ꯖꯣꯅꯥꯊꯟꯅ ꯊꯣꯔꯛꯇꯨꯅ ꯄ꯭ꯔꯀꯥꯁꯇ ꯍꯥꯏꯔꯛꯏ, "ꯆꯦꯟꯅꯥꯏ ꯆꯠꯅꯕꯒꯤꯗꯃꯛ ꯍꯌꯦꯡꯒꯤ ꯐ꯭ꯂꯥꯏꯠ ꯂꯩꯕꯅꯤ, ꯑꯇꯣꯞꯄ ꯆꯠꯀꯦ ꯍꯥꯏꯔꯕꯁꯨ ꯇ꯭ꯔꯦꯟ ꯑꯃꯗꯤ ꯕꯁ ꯐꯪꯕꯅꯤ" ꯍꯥꯏꯔꯤ꯫ ꯃꯁꯤꯗꯒꯤ ꯃꯈꯣꯏ ꯆꯠꯅꯕ ꯇꯧꯔꯝꯃꯤ꯫ ꯑꯁꯤꯗ ꯀꯣꯟꯁꯇꯦꯕꯜ ꯑꯁꯤꯅ ꯁꯥꯔ ꯄ꯭ꯔꯀꯥꯁꯇꯤ ꯍꯪꯂꯛꯂꯝꯃꯤ꯫ ꯖꯣꯅꯥꯊꯟꯅ ꯃꯍꯥꯛ ꯂꯥꯛꯂꯔꯣꯏ, ꯆꯠꯂꯨ ꯍꯥꯏꯗꯨꯅ ꯍꯥꯏꯔꯤ꯫ ꯇꯟꯖꯥ ꯑꯁꯤꯗ ꯄ꯭ꯔꯀꯥꯁ ꯑꯗꯨ ꯒꯥꯔꯤ ꯃꯅꯨꯡꯗ ꯆꯪꯂꯛꯂꯝꯃꯤ꯫ ꯑꯁꯤꯗ ꯖꯣꯅꯥꯊꯟ ꯑꯗꯨ ꯄ꯭ꯔꯀꯥꯁꯇ ꯉꯛꯅ ꯌꯦꯡꯗꯨꯅ ꯂꯩꯔꯤ꯫ ꯃꯁꯤꯗꯒꯤ ꯃꯈꯣꯏꯅ ꯂꯩꯔꯤꯕ ꯍꯣꯇꯦꯜ ꯑꯗꯨꯗ ꯌꯧꯔꯛꯂꯝꯃꯤ꯫ ꯑꯁꯤꯗ ꯄ꯭ꯔꯀꯥꯁꯅ ꯀꯥꯗ ꯆꯪꯂꯛꯇꯨꯅ ꯀꯦꯁ ꯑꯁꯤꯒꯤ ꯃꯔꯝꯗ ꯀꯔꯤꯒꯨꯝꯕ ꯈꯔ ꯌꯦꯡꯗꯨꯅ ꯂꯩꯔꯤ꯫ ꯃꯁꯤꯗꯒꯤ ꯖꯣꯅꯥꯊꯟ ꯆꯪꯂꯛꯇꯨꯅ ꯍꯪꯂꯛꯏ, "ꯀꯔꯤ ꯇꯧꯔꯤꯕꯅꯣ ꯅꯪꯕꯨ?" ꯑꯁꯤꯗ ꯄ꯭ꯔꯀꯥꯁꯅ ꯀꯦꯁ ꯑꯗꯨꯒꯤ ꯃꯇꯥꯡꯗ ꯀꯔꯤꯒꯨꯝꯕ ꯈꯔ ꯌꯦꯡꯂꯝꯂꯤꯕꯅꯤ ꯍꯥꯏꯔꯤ꯫ ꯑꯗꯨꯒ ꯖꯣꯅꯥꯊꯟꯅ ꯄ꯭ꯔꯀꯥꯁꯀꯤ ꯇꯦꯕꯜꯗ ꯂꯩꯔꯤꯕ ꯕꯦꯁ ꯐꯥꯌꯥꯔꯤꯡ ꯃꯦꯗꯜ ꯑꯗꯨ ꯄꯥꯏꯗꯨꯅ ꯍꯥꯏꯔꯛꯏ, "ꯃꯁꯤꯒꯤ ꯃꯦꯗꯜ ꯑꯁꯤꯒꯤ ꯀꯥꯟꯅꯐꯝ ꯀꯔꯤꯁꯨ ꯂꯩꯇꯦ꯫ ꯄꯨꯂꯤꯁ ꯀꯌꯥ ꯑꯃ ꯃꯦꯗꯜ ꯑꯁꯤ ꯐꯪꯈ꯭ꯔꯕꯅꯤ, ꯑꯗꯨꯕꯨ ꯔꯤꯇꯥꯌꯔ ꯌꯧꯔꯕ ꯐꯥꯎꯕꯗ ꯅꯣꯡꯃꯩ ꯑꯃꯠꯇ ꯀꯥꯞꯇꯅ ꯂꯣꯏꯁꯤꯟꯈꯤꯕ ꯉꯥꯛꯇꯅꯤ꯫ ꯅꯪꯁꯨ ꯌꯦꯡꯕꯗ ꯃꯈꯣꯏꯒꯨꯝꯕ ꯃꯥꯜꯂꯤ" ꯍꯥꯏꯔꯛꯏ꯫ ꯃꯁꯤꯗ ꯑꯌꯥꯝꯕ ꯃꯇꯝꯗ ꯖꯣꯅꯥꯊꯟꯅ ꯄ꯭ꯔꯀꯥꯁꯄꯨ ꯑꯗꯨꯝ ꯆꯩꯗꯨꯅ ꯏꯀꯥꯏꯕ ꯄꯤꯔꯤꯕ ꯑꯁꯤ ꯄ꯭ꯔꯀꯥꯁ ꯑꯁꯤ ꯀꯔꯤꯁꯨ ꯈꯟꯊꯕ ꯇꯧꯗꯅ ꯋꯥ ꯄꯉꯥꯡꯗ ꯉꯥꯡꯕ, ꯀꯣꯛ ꯀꯔꯤꯁꯨ ꯈꯟꯗꯕ ꯑꯃꯗꯤ ꯀꯤꯒꯟ ꯌꯥꯝꯅ ꯊꯤꯕ ꯃꯤ ꯑꯃꯅꯤ ꯈꯪꯕꯅ ꯃꯥꯕꯨ ꯑꯁꯨꯝꯅ ꯆꯩꯔꯤꯕꯅꯤ꯫ ꯃꯁꯤꯗ ꯄ꯭ꯔꯀꯥꯁ ꯑꯁꯤ ꯁꯥꯎꯗꯨꯅ ꯃꯄꯥꯟꯗ ꯊꯣꯔꯛꯏ, ꯑꯗꯨꯒ ꯂꯤꯐ ꯇꯣꯡꯅꯕ ꯇꯧꯔꯝꯃꯤ꯫ ꯇꯟꯖꯥ ꯑꯁꯤꯗ ꯃꯤꯅꯥꯁꯨ ꯊꯣꯔꯛꯂꯝꯃꯤ꯫ ꯑꯁꯤꯗꯒꯤ ꯃꯈꯣꯏ ꯑꯅꯤ ꯃꯊꯛꯇ ꯀꯥꯔꯛꯇꯨꯅ ꯋꯥꯔꯤ ꯁꯥꯟꯅꯗꯨꯅ ꯂꯩꯔꯤ꯫ ꯑꯗꯨꯒ ꯄ꯭ꯔꯀꯥꯁꯅ ꯍꯥꯏꯔꯛꯏ, "ꯑꯩꯁꯨ ꯐꯔꯁꯨ ꯐꯠꯇ꯭ꯔꯁꯨ ꯒꯣꯜ ꯃꯦꯗꯥꯂꯤꯁ ꯑꯃꯅꯤ꯫ ꯑꯩꯒꯤ ꯏꯑꯣꯡ ꯏꯇꯧ ꯑꯁꯤ ꯍꯩꯅꯗ꯭ꯔꯕꯁꯨ ꯑꯩ ꯄꯨꯂꯤꯁ ꯑꯣꯐꯤꯁꯥꯔ ꯑꯃꯅꯤ, ꯈꯔꯗꯤ ꯔꯦꯁꯄꯦꯛ ꯇꯧꯐꯝ ꯊꯣꯛꯏ꯫" ꯃꯁꯤ ꯍꯥꯏꯗꯨꯅ ꯌꯥꯝꯅ ꯁꯥꯎꯅ ꯃꯤꯅꯥꯗ ꯇꯝꯂꯤ꯫ ꯃꯤꯅꯥꯅ, "ꯀꯔꯤꯁꯨ ꯈꯜꯂꯨꯅꯨ, ꯃꯥꯒꯤ ꯍꯩꯅꯕꯤꯅꯤ꯫ ꯑꯩ ꯍꯥꯟꯅ ꯑꯅꯤꯔꯛ ꯃꯥꯒ ꯀꯦꯁ ꯄꯨꯟꯃꯤꯟꯅꯈ꯭ꯔꯦ꯫ ꯅꯪꯇ ꯊꯕꯛ ꯐꯖꯅ ꯇꯧ, ꯃꯥꯅ ꯀꯔꯤꯁꯨ ꯍꯥꯏꯔꯛꯂꯣꯏ꯫" ꯃꯁꯤꯒꯤ ꯑꯌꯨꯛꯇ ꯄ꯭ꯔꯀꯥꯁꯅ ꯖꯣꯅꯥꯊꯟꯗ ꯍꯥꯏꯔꯛꯏ, "ꯑꯩ ꯁꯥꯔꯒꯤ ꯃꯇꯝ ꯃꯥꯡꯍꯟꯕ ꯂꯥꯛꯄ ꯅꯠꯇꯦ, ꯁꯥꯔꯒꯤ ꯍꯦꯜꯞ ꯇꯧꯅꯕ ꯂꯥꯛꯄꯅꯤ꯫ ꯑꯗꯨꯅ ꯁꯥꯔ, ꯀꯦꯁ ꯑꯁꯤ ꯁꯣꯜꯕ ꯇꯧꯗ꯭ꯔꯤ ꯐꯥꯎꯕꯗꯤ ꯑꯩ ꯃꯐꯝ ꯑꯁꯤ ꯊꯥꯗꯣꯛꯇꯨꯅ ꯆꯠꯂꯣꯏ꯫" ꯑꯁꯤꯒꯤ ꯃꯇꯨꯡꯗ ꯑꯁꯤꯕ ꯂꯩꯔꯝꯂꯤꯕ ꯃꯐꯝ ꯑꯗꯨꯗ ꯖꯣꯅꯥꯊꯟ ꯑꯃꯗꯤ ꯄ꯭ꯔꯀꯥꯁ ꯂꯥꯛꯂꯝꯃꯤ꯫ ꯖꯣꯅꯥꯊꯟꯅ, "ꯅꯪꯅ ꯉꯔꯥꯡ ꯀꯦꯁ ꯑꯁꯤ ꯅꯩꯅꯈꯤꯕ ꯑꯗꯨ ꯀꯔꯤ ꯈꯪꯕ ꯉꯝꯂꯒꯦ?" ꯍꯥꯏꯗꯨꯅ ꯍꯪꯂꯛꯏ꯫ ꯄ꯭ꯔꯀꯥꯁꯅ ꯃꯍꯥꯛꯅ ꯊꯦꯡꯅꯈꯤꯕ ꯀꯦꯁ ꯐꯥꯏꯜ ꯑꯗꯨꯒꯤ ꯃꯔꯝꯗ ꯋꯥꯔꯤ ꯀꯌꯥ ꯑꯃ ꯂꯤꯔꯤ꯫ ꯃꯁꯤꯗ ꯖꯣꯅꯥꯊꯟꯅ, "ꯐꯥꯏꯜ ꯑꯗꯨ ꯍꯪꯕ ꯅꯠꯇꯦ, ꯑꯩꯅ ꯍꯥꯏꯕꯗꯤ ꯀꯦꯁ ꯑꯁꯤ ꯀꯔꯤꯒꯤ ꯊꯣꯛꯂꯤꯕꯅꯣ ꯈꯪꯕ꯭ꯔꯥ ꯍꯪꯕꯅꯤ" ꯍꯥꯏꯔꯤ꯫ ꯑꯗꯨꯒ ꯃꯈꯥ ꯑꯃꯨꯛ ꯇꯥꯔꯛꯏ, "ꯀꯔꯤꯒꯨꯝꯕ ꯑꯥꯔꯇꯤꯁ ꯑꯃꯅ ꯊꯕꯛ ꯑꯃ ꯇꯧꯕꯗ ꯅꯠꯇ꯭ꯔꯒ ꯀꯂꯥ ꯑꯃ ꯇꯧꯕꯗ ꯑꯩꯈꯣꯏꯅ ꯃꯍꯥꯛꯅ ꯇꯧꯔꯤꯕ ꯑꯁꯤ ꯀꯔꯤꯅꯣ ꯍꯥꯏꯗꯨꯅ ꯍꯥꯟꯅ ꯃꯍꯥꯛꯀꯤ ꯃꯑꯣꯡ ꯃꯇꯧ ꯑꯗꯨ ꯈꯪꯗꯣꯛꯏ꯫ ꯑꯗꯨꯅ ꯀꯤꯂꯔ ꯑꯁꯤꯅ ꯀꯔꯝꯅ ꯃꯤꯑꯣꯏꯁꯤꯡ ꯑꯁꯤ ꯍꯥꯠꯂꯤꯕꯅꯣ ꯍꯥꯏꯕꯗꯨ ꯍꯥꯟꯅ ꯈꯪꯕ ꯗꯔꯀꯥꯔ ꯇꯥꯏ꯫" ꯃꯁꯤꯗꯒꯤ ꯖꯣꯅꯥꯊꯟꯅ ꯄ꯭ꯔꯀꯥꯁꯄꯨ ꯁꯤꯔꯝꯂꯤꯕ ꯅꯨꯄꯤ ꯑꯗꯨꯒꯤ ꯃꯑꯣꯡꯗ ꯄ꯭ꯔꯀꯥꯁꯄꯨ ꯊꯝꯂꯝꯃꯤ꯫ ꯑꯗꯨꯒ ꯑꯃꯨꯛ ꯃꯈꯥ ꯇꯥꯔꯛꯏ, "ꯑꯁꯨꯝꯅ ꯕꯣꯗꯤꯁꯤꯡ ꯑꯁꯤ ꯍꯥꯠꯇꯨꯅ ꯊꯝꯂꯝꯕꯅꯤ꯫ ꯃꯁꯤꯗ ꯃꯍꯥꯛꯅ ꯇꯧꯔꯤꯕꯁꯤ ꯃꯈꯨꯠ ꯑꯅꯤ ꯑꯁꯤ ꯈꯣꯡꯒ ꯄꯨꯟꯁꯤꯟꯅꯗꯨꯅ ꯑꯁꯨꯝ ꯊꯝꯂꯒ ꯃꯤꯠ ꯑꯁꯤ ꯃꯊꯛꯇ ꯌꯦꯡꯍꯟꯗꯨꯅ ꯍꯥꯠꯄꯅꯤ꯫ ꯃꯔꯝꯗꯤ ꯃꯉꯣꯟꯗ ꯃꯤꯐꯝ ꯍꯣꯡꯗꯅ ꯌꯦꯡꯍꯜꯂꯕ ꯃꯇꯨꯡꯗ ꯃꯥꯒꯤ ꯁ꯭ꯇꯤꯜ ꯋꯥꯌꯔ ꯑꯗꯨ ꯁꯤꯖꯤꯟꯅꯗꯨꯅ ꯍꯥꯠꯄꯅꯤ꯫ ꯑꯗꯨꯒ ꯃꯍꯥꯛꯅ ꯑꯁꯨꯛ ꯂꯥꯞꯅ ꯄꯨꯔꯛꯇꯨꯅ ꯍꯥꯠꯂꯤꯕ ꯑꯁꯤ ꯃꯐꯝ ꯑꯁꯤꯗ ꯅꯨꯄꯤ ꯑꯁꯤꯅ ꯅꯤꯡꯉꯝꯗꯅ ꯁꯤꯕ ꯑꯗꯨ ꯃꯍꯥꯛ ꯄꯦꯟꯅ ꯌꯦꯡꯕ ꯄꯥꯝꯂꯤ꯫ ꯑꯗꯨꯕꯨ ꯀꯤꯂꯔ ꯑꯁꯤꯅ ꯅꯨꯄꯤ ꯈꯛꯇꯗ ꯑꯦꯇꯦꯝ ꯇꯧꯗꯨꯅ ꯍꯥꯠꯂꯤꯕ ꯑꯁꯤ ꯃꯍꯥꯛ ꯅꯨꯄꯤꯁꯤꯡꯕꯨ ꯇꯥꯊꯤꯕ ꯑꯃꯗꯤ ꯀꯔꯤꯒꯨꯝꯕ ꯊꯕꯛ ꯑꯃ ꯇꯧꯕꯗ ꯑꯁꯥꯎꯕ ꯑꯗꯨ ꯅꯨꯄꯤꯁꯤꯡꯗ ꯍꯥꯠꯇꯨꯅ ꯐꯥꯊꯕ ꯉꯝꯕ ꯑꯃꯗꯤ ꯑꯣꯏꯔꯤ꯫ ꯑꯗꯨꯒ ꯍꯥꯠꯂꯝꯂꯤꯕ ꯑꯁꯤꯁꯨ ꯀꯔꯤꯒꯨꯝꯕ ꯈꯪꯕ ꯉꯝꯅꯕ ꯀ꯭ꯂꯨ ꯑꯃꯠꯇ ꯊꯝꯂꯝꯗꯅ ꯍꯥꯠꯄꯅꯤ꯫ ꯀꯤꯂꯔ ꯑꯁꯤ ꯀ꯭ꯂꯤꯟ ꯃꯔꯗꯔ ꯑꯃꯅꯤ꯫ ꯊꯕꯛ ꯑꯃ ꯇꯧꯕꯗ ꯌꯥꯝꯅ ꯃꯁꯥ ꯅꯥꯟꯅꯁꯨ ꯇꯧꯔꯝꯒꯅꯤ" ꯍꯥꯏꯔꯤ꯫ ꯑꯗꯨꯒ ꯃꯈꯥ ꯑꯃꯨꯛ ꯇꯥꯔꯛꯏ, "ꯍꯧꯖꯤꯛꯇꯤ ꯅꯪ ꯀꯤꯂꯔ ꯑꯁꯤ ꯀꯔꯝꯕ ꯇꯥꯏꯞꯀꯤ ꯃꯤꯑꯣꯏꯅꯣ ꯈꯪꯕ ꯉꯝꯂꯕ ꯅꯠꯇ꯭ꯔꯥ?" ꯃꯁꯤꯗ ꯄ꯭ꯔꯀꯥꯁꯅ ꯃꯀꯣꯛ ꯑꯗꯨ ꯂꯩꯔꯝꯃꯤ꯫ ꯖꯣꯅꯥꯊꯟꯅ ꯋꯥꯔꯤ ꯈꯨꯗꯤꯡ ꯂꯤꯗꯨꯅ ꯅꯪꯕꯨ ꯑꯩꯅ ꯈꯨꯠ ꯁꯝꯗꯨꯅ ꯄꯨꯒꯗꯕ ꯅꯠꯇꯦ, ꯍꯥꯟꯅ ꯀꯨꯞꯅ ꯌꯦꯡꯁꯤꯜꯂꯒ ꯅꯩꯅꯔꯕ ꯃꯇꯨꯡꯗ ꯈꯪꯅꯕ ꯍꯣꯠꯅꯧ꯫ ꯃꯁꯤꯗ ꯃꯥꯔꯤꯃꯨꯊꯨ ꯀꯧꯕ ꯀꯣꯟꯁꯇꯦꯕꯜ ꯑꯗꯨ ꯂꯥꯛꯇꯨꯅ ꯍꯥꯏꯔꯛꯏ, "ꯁꯥꯔ, ꯅꯨꯄꯤ ꯑꯃꯒꯤ ꯑꯁꯤꯕ ꯍꯛꯆꯥꯡ ꯑꯃ ꯐꯪꯂꯦ" ꯍꯥꯏꯗꯨꯅ꯫ ꯑꯁꯤꯗ ꯃꯈꯣꯏ ꯌꯥꯝꯅ ꯊꯨꯅ ꯃꯐꯝ ꯑꯗꯨꯗ ꯌꯧꯁꯤꯜꯂꯛꯂꯝꯃꯤ꯫ ꯑꯗꯨꯒ ꯄꯨꯂꯤꯁ ꯑꯃꯗ ꯖꯣꯅꯥꯊꯟꯅ ꯍꯪꯂꯛꯏ, "ꯄꯨꯡ ꯀꯌꯥ ꯑꯗꯨꯋꯥꯏꯗ ꯁꯤꯕꯅꯣ ꯈꯪꯕ ꯉꯝꯂꯕ꯭ꯔꯥ?" ꯍꯥꯏꯗꯨꯅ꯫ ꯄꯨꯂꯤꯁ ꯑꯗꯨꯅ ꯍꯧꯖꯤꯛ ꯐꯥꯎꯕ ꯐꯣꯔꯦꯟꯁꯤꯛ ꯂꯥꯛꯇ꯭ꯔꯤ ꯍꯥꯏꯔꯝꯃꯤ꯫ "ꯑꯩ ꯍꯧꯖꯤꯛ ꯌꯥꯝꯅ ꯊꯨꯅ ꯄꯨꯡ 2ꯒꯤ ꯃꯅꯨꯡꯗ ꯈꯪꯕ ꯄꯥꯝꯃꯤ" ꯍꯥꯏꯔꯤ꯫ ꯑꯁꯤꯗ ꯂꯩꯔꯤꯕ ꯗꯣꯛꯇꯔ ꯑꯗꯨꯗꯒꯤ ꯄ꯭ꯔꯀꯥꯁꯅ ꯊꯥꯔꯃꯣꯃꯤꯇꯔ ꯑꯃ ꯂꯧꯗꯨꯅ ꯕꯣꯗꯤ ꯑꯗꯨꯒꯤ ꯅꯥꯀꯣꯡꯗ ꯊꯤꯟꯖꯤꯟꯗꯨꯅ ꯀꯔꯤꯒꯨꯝꯕ ꯑꯃ ꯌꯦꯡꯂꯤ꯫ ꯃꯁꯤꯗ ꯖꯣꯅꯥꯊꯟꯅ "ꯀꯔꯤꯅꯣ ꯇꯧꯔꯤꯕꯁꯦ?" ꯍꯥꯏꯗꯨꯅ ꯍꯪꯂꯛꯏ꯫ ꯄ꯭ꯔꯀꯥꯁꯅ ꯃꯤꯑꯣꯏ ꯈꯨꯗꯤꯡ ꯁꯤꯔꯕ ꯃꯇꯨꯡꯗ ꯄꯨꯡ 1ꯒꯤ ꯃꯇꯨꯡꯗ ꯇꯦꯝꯄꯔꯦꯆꯔ ꯗꯤꯒ꯭ꯔꯤ ꯑꯁꯤ ꯍꯟꯊꯕꯅꯤ꯫ ꯑꯁꯤꯅ ꯇꯥꯛꯄꯗꯤ ꯁꯤꯔꯤꯕ ꯑꯁꯤ ꯅꯨꯃꯤꯗꯥꯡꯒꯤ ꯄꯨꯡ 10ꯗꯒꯤ 11 ꯐꯥꯎꯒꯤ ꯃꯅꯨꯡꯗ ꯁꯤꯕꯅꯤ ꯍꯥꯏꯔꯤ꯫ "ꯑꯩ ꯀꯃꯤꯁꯅꯔ ꯎꯅꯕ ꯆꯠꯂꯨꯈꯤꯒꯦ, ꯅꯪ ꯄꯨꯝꯅꯃꯛ ꯑꯁꯤ ꯍꯦꯟꯗꯜ ꯇꯧꯔꯝꯃꯨ" ꯍꯥꯏꯗꯨꯅ ꯆꯠꯈ꯭ꯔꯦ꯫ ꯃꯁꯤꯗ ꯄꯨꯂꯤꯁ ꯑꯃ ꯆꯪꯂꯛꯇꯨꯅ ꯍꯥꯏꯔꯛꯏ, "ꯁꯤꯔꯤꯕ ꯅꯨꯄꯤ ꯑꯁꯤꯒꯤ ꯃꯤꯡ ꯁꯥꯌꯣꯅꯤ ꯀꯧꯏ, ꯑꯗꯨꯒ ꯃꯍꯥꯛ ꯑꯁꯤ ꯆꯍꯤ 26 ꯁꯨꯔꯦ" ꯍꯥꯏꯗꯨꯅ꯫ ꯁꯤꯟ ꯑꯁꯤꯒꯤ ꯃꯇꯨꯡꯗ ꯄ꯭ꯔꯀꯥꯁ, ꯃꯥꯔꯤꯃꯨꯊꯨꯟ ꯑꯃꯗꯤ ꯍꯣꯁꯄꯤꯇꯥꯜꯗ ꯂꯥꯛꯂꯝꯃꯤ꯫ "ꯁꯥꯔ, ꯑꯥꯗ ꯀꯞꯂꯤꯕ ꯑꯁꯤ ꯁꯤꯔꯤꯕ ꯅꯨꯄꯤ ꯑꯁꯤꯒꯤ ꯄꯦꯔꯦꯟꯁꯅꯤ, ꯑꯃꯨꯛꯇ ꯆꯪꯗꯨꯅ ꯋꯥꯔꯤ ꯁꯥꯟꯅꯕꯤꯌꯨ" ꯍꯥꯏꯗꯨꯅ꯫ ꯃꯁꯤꯗ ꯄ꯭ꯔꯀꯥꯁꯅ ꯍꯧꯖꯤꯛ ꯃꯣꯏꯒꯤ ꯑꯣꯏꯔꯤꯕ ꯐꯤꯕꯝ ꯑꯁꯤꯗ ꯆꯪꯕ ꯅꯨꯡꯉꯥꯏꯔꯣꯏ ꯍꯥꯏꯔꯤ꯫ "ꯑꯗꯨ ꯑꯣꯏꯔꯕꯗꯤ ꯑꯩ ꯑꯣꯏꯅ ꯁꯥꯟꯅꯔꯨꯒꯦ" ꯍꯥꯏꯗꯨꯅ ꯆꯠꯂꯝꯃꯤ꯫ ꯑꯗꯨꯒ ꯋꯥꯔꯤ ꯁꯥꯟꯅꯔꯕ ꯃꯇꯨꯡꯗ ꯑꯃꯨꯛ ꯍꯜꯂꯛꯇꯨꯅ ꯄ꯭ꯔꯀꯥꯁꯇ ꯍꯥꯏꯔꯛꯏ, "ꯁꯥꯔ, ꯁꯥꯌꯣꯅꯤ ꯑꯁꯤ ꯃꯥꯒꯤ ꯐ꯭ꯔꯤ ꯇꯥꯏꯝꯗ ꯂꯥꯏꯔꯕ ꯀꯅꯥ ꯂꯩꯖꯗ꯭ꯔꯕ ꯑꯉꯥꯡꯁꯤꯡꯕꯨ ꯇ꯭ꯌꯨꯁꯟ ꯇꯧꯏ꯫ ꯑꯗꯨꯒ ꯉꯔꯥꯡ ꯑꯁꯤꯁꯨ ꯃꯥꯅ ꯇ꯭ꯌꯨꯁꯟ ꯇꯧꯔꯨꯅꯤ ꯍꯥꯏꯗꯨꯅ ꯌꯨꯝꯗꯒꯤ ꯊꯣꯛꯈꯤꯕꯅꯤ" ꯍꯥꯏꯔꯤ꯫ ꯄ꯭ꯔꯀꯥꯁꯅ "ꯀꯗꯥꯏꯗꯅꯣ?" ꯍꯪꯂꯛꯏ꯫ "ꯁꯥꯔ, NGO ꯍꯥꯡꯕ ꯑꯣꯐꯤꯁ ꯑꯃꯗꯅꯤ꯫" ꯃꯁꯤꯗꯒꯤ ꯄ꯭ꯔꯀꯥꯁ ꯑꯃꯗꯤ ꯀꯣꯟꯁꯇꯦꯕꯜ ꯑꯗꯨ NGO ꯑꯣꯐꯤꯁꯇ ꯂꯥꯛꯇꯨꯅ ꯅꯨꯄꯥ ꯑꯃꯗ ꯐꯣꯇꯣ ꯄꯤꯗꯨꯅ ꯍꯪꯂꯝꯃꯤ꯫ ꯑꯁꯤꯗ ꯅꯨꯄꯥ ꯑꯁꯤꯅ ꯀꯗꯥꯏꯗꯅꯣ ꯑꯃꯗꯤ ꯎꯈ꯭ꯔꯦ ꯍꯥꯏꯗꯨꯅ ꯆꯤꯇ꯭ꯔ ꯀꯧꯕꯤ ꯁ꯭ꯇꯥꯐ ꯑꯃꯗ ꯀꯧꯗꯨꯅ ꯃꯁꯤ ꯉꯔꯥꯡ ꯇ꯭ꯌꯨꯁꯟ ꯇꯧꯕ ꯂꯥꯛꯂꯝꯕ ꯅꯨꯄꯤꯗꯨ ꯅꯠꯇ꯭ꯔꯥ ꯍꯪꯂꯝꯃꯤ꯫ ꯃꯁꯤꯗ ꯆꯤꯇ꯭ꯔꯅ ꯃꯍꯥꯛ ꯑꯁꯤ ꯇ꯭ꯌꯨꯁꯟ ꯂꯣꯏꯔꯕ ꯃꯇꯨꯡꯗ ꯃꯍꯥꯛ ꯆꯠꯅꯕ ꯊꯣꯛꯈ꯭ꯔꯦ, ꯑꯗꯨꯕꯨ ꯃꯥꯒꯤ ꯁ꯭ꯀꯨꯇꯤ ꯑꯗꯨ ꯁ꯭ꯇꯥꯔꯠ ꯇꯧꯕꯗꯤ ꯌꯥꯗ꯭ꯔꯦ꯫ ꯃꯁꯤꯗ ꯑꯩꯅ ꯌꯨꯝꯗ ꯊꯤꯜꯂꯝꯒꯦ ꯍꯥꯏꯕꯗꯁꯨ ꯃꯥꯅ ꯌꯥꯔꯅꯤ ꯍꯥꯏꯗꯨꯅ ꯃꯥꯒꯤ ꯒꯥꯔꯤ ꯑꯗꯨ ꯏꯟꯗꯨꯅ ꯆꯠꯈ꯭ꯔꯦ ꯍꯥꯏꯔꯤ꯫ ꯑꯁꯤꯗ ꯄ꯭ꯔꯀꯥꯁꯅ ꯀꯣꯟꯁꯇꯦꯕꯜ ꯑꯗꯨꯗ ꯍꯥꯏꯔꯛꯏ, ꯃꯥꯒꯤ ꯁ꯭ꯀꯨꯇꯤ ꯅꯝꯕꯔ ꯑꯃꯗꯤ ꯃꯣꯗꯦꯜ ꯃꯥꯒꯤ ꯏꯃꯨꯡꯗ ꯍꯪꯅꯕ ꯍꯥꯏꯔꯤ꯫ ꯃꯁꯤꯒꯤ ꯃꯇꯨꯡꯗ ꯄ꯭ꯔꯀꯥꯁ ꯑꯃꯗꯤ ꯀꯣꯟꯁꯇꯦꯕꯜ ꯑꯗꯨ ꯑꯗꯨꯋꯥꯏꯗ ꯂꯩꯕ ꯒꯥꯔꯤ ꯋꯥꯛꯁꯣꯞ ꯑꯃꯗ ꯂꯥꯛꯂꯝꯃꯤ꯫ ꯑꯗꯨꯒ ꯄ꯭ꯔꯀꯥꯁꯅ ꯃꯦꯀꯥꯅꯤꯛ ꯑꯃꯗ ꯐꯣꯇꯣ ꯑꯗꯨ ꯎꯠꯇꯨꯅ ꯃꯁꯤ ꯉꯔꯥꯡ ꯑꯁꯤꯗ ꯂꯥꯛꯂꯝꯕ꯭ꯔꯥ ꯍꯥꯏꯗꯨꯅ ꯍꯪꯂꯛꯏ꯫ ꯃꯦꯀꯥꯅꯤꯛ ꯑꯗꯨꯅ "ꯑꯩꯗꯤ ꯈꯪꯍꯧꯗ꯭ꯔꯦ, ꯉꯟꯅ ꯆꯠꯂꯦ" ꯍꯥꯏꯔꯤ꯫ ꯃꯁꯤꯗ ꯅꯥꯀꯟꯗ ꯀꯥꯔ ꯑꯃ ꯈꯥꯝꯗꯨꯅ ꯂꯩꯔꯤꯕ ꯑꯗꯨ ꯊꯧꯗꯣꯛꯈꯤꯕ ꯃꯇꯝꯗꯗꯤ ꯁꯥꯌꯣꯅꯤꯒꯤ ꯁ꯭ꯀꯨꯇꯤ ꯑꯗꯨ ꯈꯥꯝꯗꯨꯅ ꯂꯩꯕ ꯊꯦꯡꯅꯔꯝꯃꯤ꯫ ꯑꯁꯤꯗ ꯃꯦꯀꯥꯅꯤꯛ ꯑꯗꯨꯅ "ꯑꯩꯗꯤ ꯈꯪꯗꯦ ꯁꯥꯔ, ꯑꯁꯦꯡꯕꯅꯤ, ꯑꯩꯗꯤ ꯉꯔꯥꯡ ꯄꯨꯡ 6 ꯇꯥꯕ ꯑꯗꯨꯋꯥꯏꯗ ꯉꯟꯅ ꯍꯜꯂꯦ, ꯃꯣꯏꯒꯤ ꯑꯣꯅꯔ ꯑꯁꯤꯅ ꯂꯧꯍꯧꯕ ꯑꯣꯏꯔꯝꯒꯅꯤ" ꯍꯥꯏꯔꯤ꯫ ꯄ꯭ꯔꯀꯥꯁꯅ ꯃꯣꯏꯒꯤ ꯑꯣꯅꯔ ꯑꯗꯨꯗꯤ ꯀꯗꯥꯏꯗ ꯆꯠꯈꯤꯒꯦ ꯍꯪꯂꯛꯏ꯫ ꯃꯦꯀꯥꯅꯤꯛ ꯑꯗꯨꯅ ꯐꯣꯟ ꯇꯧꯗꯨꯅ ꯃꯐꯝ ꯑꯁꯤꯗ ꯂꯥꯛꯅꯕ ꯈꯪꯍꯜꯂꯝꯃꯤ꯫ ꯃꯁꯤꯗ ꯄ꯭ꯔꯀꯥꯁꯅ ꯋꯥꯛꯁꯣꯞ ꯑꯗꯨꯗ ꯂꯩꯔꯤꯕ ꯌꯨꯝ ꯃꯅꯨꯡ ꯑꯗꯨꯗ ꯆꯪꯂꯛꯇꯨꯅ ꯊꯤ ꯍꯨꯝꯗꯨꯅ ꯇꯧꯕꯗ ꯂꯥꯏꯁꯦꯟꯁ ꯒꯟ ꯑꯃ ꯊꯦꯡꯅꯔꯝꯃꯤ꯫ ꯃꯁꯤꯗꯒꯤ ꯑꯣꯅꯔ ꯑꯗꯨꯁꯨ ꯌꯧꯁꯤꯜꯂꯛꯂꯦ, ꯑꯗꯨꯒ ꯑꯣꯅꯔ ꯑꯁꯤꯅ ꯅꯨꯄꯤ ꯑꯗꯨꯒꯤ ꯁ꯭ꯀꯨꯇꯤ ꯑꯗꯨ ꯁ꯭ꯇꯥꯔꯠ ꯍꯧ ꯍꯥꯏꯕ ꯌꯥꯗ꯭ꯔꯦ, ꯑꯗꯨꯅ ꯑꯩꯅ ꯉꯁꯤꯗꯤ ꯊꯦꯡꯂꯦ, ꯍꯌꯦꯡ ꯑꯌꯨꯛꯇ ꯇꯧꯒꯦ ꯍꯥꯏꯕꯗꯒꯤ ꯒꯥꯔꯤ ꯑꯗꯨ ꯊꯝꯂꯝꯗꯨꯅ ꯆꯠꯈ꯭ꯔꯦ ꯍꯥꯏꯔꯝꯃꯤ꯫ ꯑꯁꯤꯗ ꯄ꯭ꯔꯀꯥꯁꯅ "ꯑꯗꯨꯒ ꯅꯪ ꯅꯨꯃꯤꯗꯥꯡ ꯑꯗꯨꯒꯤ ꯄꯨꯡ 9ꯗꯒꯤ 12 ꯐꯥꯎꯕ ꯀꯩꯗꯧꯗꯨꯅ ꯂꯩ?" ꯍꯪꯂꯛꯏ꯫ ꯑꯣꯅꯔ ꯑꯗꯨꯅ "ꯑꯩ ꯖꯪꯒꯜꯗ ꯁꯥꯗꯥꯟꯕ ꯆꯠꯂꯤ ꯁꯥꯔ, ꯁꯥꯔꯅ ꯊꯥꯖꯕꯤꯗ꯭ꯔꯒ ꯐꯣꯔꯦꯁ ꯑꯣꯐꯤꯁꯥꯔꯗ ꯍꯪꯕꯤꯌꯨ ꯁꯥꯔ, ꯑꯩ ꯃꯣꯏꯗꯒꯤ ꯄꯥꯔꯃꯤꯁꯟ ꯌꯥꯎꯗꯨꯅ ꯆꯠꯄꯅꯤ" ꯍꯥꯏꯔꯤ꯫ ꯑꯁꯤꯗ ꯄ꯭ꯔꯀꯥꯁꯅ "ꯍꯪꯕꯗꯒꯤ ꯈꯪꯂꯦ ꯑꯗꯨꯗꯤ ꯑꯌꯥꯕ ꯌꯥꯎꯗꯨꯅ ꯆꯠꯄꯅꯤ" ꯍꯥꯏꯕ꯫ ꯑꯁꯤꯒꯤ ꯃꯇꯨꯡꯗ ꯖꯣꯅꯥꯊꯟꯅ ꯀꯃꯤꯁꯅꯔꯒꯤ ꯃꯅꯥꯛꯇ ꯂꯥꯛꯇꯨꯅ ꯀꯃꯤꯁꯅꯔꯗ ꯍꯥꯏꯔꯝꯃꯤ, "ꯁꯥꯔ, ꯑꯩ ꯐꯣꯔꯁ ꯈꯔ ꯄꯥꯝꯃꯤ, ꯑꯁꯤꯗ ꯁꯥꯔꯅ ꯌꯥꯕꯤꯔꯒꯗꯤ" ꯍꯥꯏꯗꯨꯅ꯫ ꯀꯃꯤꯁꯅꯔꯅ "ꯀꯔꯤ ꯃꯔꯝ ꯂꯩꯕꯒꯤꯅꯣ? ꯃꯔꯝ ꯂꯩꯇꯅ ꯀꯔꯤꯁꯨ ꯈꯪꯗꯅ ꯐꯣꯔꯁ ꯍꯦꯛꯇ ꯑꯣꯔꯗꯔ ꯊꯣꯛꯄ ꯌꯥꯔꯣꯏ꯫" ꯖꯣꯅꯥꯊꯟꯅ "ꯁꯥꯔ, ꯑꯩꯈꯣꯏꯅ ꯁꯤꯔꯝꯂꯤꯕ ꯅꯨꯄꯤꯁꯤꯡ ꯑꯁꯤ ꯑꯗꯨꯝ ꯔꯤꯌꯦꯛ ꯇꯧꯗꯨꯅ ꯂꯩꯔꯕꯗꯤ ꯀꯤꯂꯔ ꯑꯗꯨ ꯑꯩꯈꯣꯏꯅ ꯀꯩꯗꯧꯅꯨꯡꯗ ꯐꯥꯕ ꯉꯝꯂꯣꯏ꯫ ꯑꯩꯈꯣꯏꯅ ꯑꯁꯨꯝ ꯏꯚꯤꯗꯦꯟꯁ ꯉꯥꯏꯗꯨꯅ ꯂꯩꯔꯕꯗꯤ ꯀꯤꯂꯔ ꯑꯁꯤꯅꯁꯨ ꯑꯁꯨꯝ ꯑꯁꯨꯝ ꯍꯥꯠꯄ ꯍꯦꯟꯒꯠꯂꯛꯀꯅꯤ꯫ ꯃꯔꯝꯗꯤ ꯈꯪꯉꯤ ꯃꯥꯁꯨ ꯑꯩꯈꯣꯏꯅ ꯀꯔꯤꯁꯨ ꯀ꯭ꯂꯨ ꯐꯪꯗꯦ ꯍꯥꯏꯕ꯫ ꯑꯁꯤꯅ ꯑꯁꯨꯝ ꯃꯈꯥ ꯇꯥꯔꯛꯀꯅꯤ꯫ ꯑꯁꯤꯅ ꯁꯥꯔ, ꯀꯤꯂꯔ ꯑꯁꯤꯒꯤ ꯏꯚꯤꯗꯦꯟꯁ ꯉꯥꯏꯗꯅ ꯃꯥꯒꯤ ꯃꯣꯇꯤꯞ ꯍꯥꯟꯅ ꯈꯪꯕ ꯗꯔꯀꯥꯔ ꯑꯣꯏ꯫ ꯑꯗꯨꯒ ꯁꯥꯔ, ꯁꯦꯔꯤꯌꯦꯜ ꯀꯤꯂꯔ ꯑꯁꯤ ꯂꯝꯕꯤ ꯁꯣꯔꯣꯛꯇ ꯆꯦꯟ ꯁ꯭ꯅꯤꯀꯤꯡ ꯇꯧꯔꯤꯕ ꯈꯔꯒ ꯃꯥꯟꯅꯩ꯫ ꯆꯦꯟ ꯁ꯭ꯅꯤꯀꯤꯡꯁꯤꯡ ꯑꯁꯤ ꯑꯌꯥꯝꯕꯅ ꯅꯍꯥꯅꯤ, ꯑꯗꯨꯒ ꯃꯈꯣꯏꯅ ꯆꯦꯟ ꯁ꯭ꯅꯤꯀꯤꯡ ꯑꯁꯤ ꯑꯍꯜ ꯑꯣꯏꯕꯁꯤꯡꯗꯇ ꯑꯌꯥꯝꯕ ꯑꯣꯏꯅ ꯇꯧꯏ꯫ ꯃꯔꯝꯗꯤ ꯃꯈꯣꯏꯅ ꯀꯔꯤꯒꯨꯝꯕ ꯄꯣꯠ ꯑꯃ ꯂꯥꯛꯇꯨꯅ ꯆꯦꯟꯕ ꯃꯇꯝꯗ ꯅꯨꯄꯤ ꯑꯗꯨ ꯑꯍꯜ ꯑꯣꯏꯕꯅꯤꯅ ꯆꯦꯟꯗꯨꯅ ꯇꯥꯟꯅꯕꯁꯨ ꯉꯝꯗꯦ, ꯑꯗꯨꯒ ꯀꯟꯅ ꯂꯥꯎꯕꯁꯨ ꯉꯝꯗꯦ꯫ ꯑꯁꯤꯅ ꯃꯈꯣꯏꯅ ꯈꯨꯗꯣꯡꯆꯥꯕ ꯂꯧꯕꯅꯤ꯫ ꯑꯗꯨꯕꯨ ꯑꯁꯤꯒꯤ ꯀꯤꯂꯔ ꯑꯁꯤꯒꯤ ꯆꯍꯤꯗꯤ 40ꯗꯒꯤ 45 ꯐꯥꯎꯕ ꯑꯣꯏꯔꯝꯒꯅꯤ꯫ ꯃꯥꯅ ꯍꯥꯠꯂꯤꯕ ꯑꯁꯤ ꯅꯨꯄꯤ ꯃꯆꯥꯁꯤꯡ ꯉꯥꯛꯇꯅꯤ, ꯆꯍꯤ 20ꯗꯒꯤ 30 ꯐꯥꯎꯕꯒꯤ ꯃꯅꯨꯡꯗꯅꯤ꯫ ꯆꯦꯟ ꯁ꯭ꯅꯦꯀꯤꯡꯒꯤꯅ ꯑꯍꯜꯅꯤ, ꯑꯗꯨꯒ ꯀꯤꯂꯔ ꯑꯁꯤꯅ ꯅꯨꯄꯥ ꯃꯆꯥꯅꯤ꯫ ꯑꯅꯤ ꯑꯁꯤ ꯎꯜꯇꯥꯗꯤ ꯆꯠꯂꯦ, ꯑꯗꯨꯕꯨ ꯌꯦꯡꯅꯕ ꯃꯇꯝꯗꯗꯤ ꯃꯥꯟꯅꯔꯤ꯫ ꯑꯗꯨꯒ ꯃꯍꯥꯛꯅ ꯍꯧꯖꯤꯛ ꯐꯥꯎꯕ ꯍꯥꯠꯂꯤꯕ ꯑꯁꯤ ꯚꯤꯛꯇꯤꯝ ꯑꯍꯨꯝꯗꯤ ꯁꯨꯔꯦ, ꯅꯨꯃꯤꯠ ꯍꯨꯝꯅꯤ ꯍꯨꯝꯅꯤ ꯀꯥꯟꯗꯨꯅ ꯍꯥꯠꯄꯅꯤ꯫ ꯁꯤꯟ ꯑꯁꯤꯒꯤ ꯃꯇꯨꯡꯗ ꯖꯣꯅꯥꯊꯟꯅ ꯄꯨꯂꯤꯁꯁꯤꯡꯗ ꯍꯥꯏꯔꯤ, "ꯚꯤꯛꯇꯤꯝ ꯑꯍꯨꯝ ꯁꯨꯈ꯭ꯔꯦ ꯍꯧꯖꯤꯛ ꯐꯥꯎꯕꯗ, ꯃꯔꯤꯁꯨꯕ ꯉꯥꯏꯗꯨꯅ ꯑꯩꯈꯣꯏ ꯂꯩꯕ ꯀꯔꯤꯁꯨ ꯌꯥꯔꯣꯏ꯫ ꯑꯩꯈꯣꯏ ꯑꯦꯂꯥꯔꯠ ꯑꯣꯏꯒꯗꯕꯅꯤ, ꯑꯗꯨꯒ ꯉꯁꯤ ꯅꯨꯃꯤꯗꯥꯡ ꯑꯁꯤ ꯃꯔꯤꯁꯨꯕ ꯈꯣꯡꯒꯨꯜ ꯂꯤꯔꯛꯄꯁꯨ ꯌꯥꯏ꯫ ꯑꯗꯨꯅ ꯑꯩꯈꯣꯏ ꯄꯨꯂꯤꯁꯁꯤꯡ ꯉꯁꯤ ꯗ꯭ꯌꯨꯇꯤ ꯑꯣꯐ ꯑꯣꯏꯒꯗꯕꯅꯤ꯫ ꯑꯗꯨꯒ ꯂꯝꯕꯤꯗ ꯄꯨꯂꯤꯁ ꯒꯥꯔꯤ ꯑꯃꯗꯤ ꯆꯦꯛ ꯄꯣꯁ ꯑꯃꯠꯇ ꯊꯝꯕ ꯌꯥꯗꯦ꯫ ꯑꯗꯨꯒ ꯑꯩꯈꯣꯏ ꯄꯨꯂꯤꯁ ꯄꯨꯝꯕ ꯁꯤꯚꯤꯜ ꯗ꯭ꯔꯦꯁꯇ ꯂꯩꯒꯗꯕꯅꯤ, ꯀꯅꯥꯁꯨ ꯈꯪꯍꯟꯕ ꯌꯥꯗꯦ ꯑꯩꯈꯣꯏ ꯄꯨꯂꯤꯁꯅꯤ ꯍꯥꯏꯕ꯫ ꯑꯗꯨꯒ ꯀꯔꯤꯒꯨꯝꯕ ꯄꯨꯂꯤꯁꯅꯤ ꯈꯪꯈ꯭ꯔꯕꯗꯤ ꯀꯔꯤꯁꯨ ꯇꯧꯕ ꯌꯥꯗꯦ, ꯈꯨꯗꯛꯇ ꯑꯩꯉꯣꯟꯗ ꯄꯥꯎ ꯄꯤꯔꯛꯀꯗꯕꯅꯤ꯫ ꯑꯗꯨꯒꯤ ꯃꯇꯨꯡꯗ ꯑꯩꯅ ꯀꯔꯤ ꯇꯧꯒꯗꯕꯅꯣ ꯍꯥꯏꯕꯗꯨ ꯍꯥꯏꯔꯛꯀꯅꯤ" ꯍꯥꯏꯔꯤ꯫ ꯁꯤꯟ ꯑꯁꯤꯒꯤ ꯃꯇꯨꯡꯗ ꯅꯨꯄꯤ ꯑꯃ ꯃꯌꯨꯝꯗꯒꯤ ꯐꯣꯟ ꯋꯥꯔꯤ ꯁꯥꯟꯅꯗꯨꯅ ꯐꯠꯇꯕ ꯄꯣꯠꯂꯝꯁꯤꯡ ꯃꯄꯥꯟꯗ ꯍꯨꯟꯗꯣꯛꯅꯕ ꯊꯣꯛꯂꯛꯏ꯫ ꯇꯥꯟꯖꯥ ꯑꯁꯤꯗ ꯉꯥꯜꯂꯝꯂꯤꯕ ꯃꯩꯁꯤꯡ ꯑꯗꯨ ꯈꯪꯍꯧꯗꯅ ꯃꯨꯠꯈ꯭ꯔꯦ꯫ ꯑꯁꯤꯗꯒꯤ ꯃꯍꯥꯛꯀꯤ ꯃꯅꯤꯡꯗ ꯀꯔꯤꯒꯨꯝꯕ ꯃꯈꯣꯜ ꯑꯃ ꯇꯥꯔꯛꯏ, ꯑꯗꯨꯒ ꯀꯔꯤꯅꯣ ꯍꯥꯏꯗꯨꯅ ꯑꯣꯟꯊꯣꯔꯛꯄꯗ ꯅꯨꯄꯤ ꯑꯗꯨ ꯀꯤꯗꯅꯦꯞ ꯇꯧꯈꯤꯔꯝꯃꯤ꯫ ꯃꯁꯤꯗ ꯃꯤꯅꯥꯅ ꯖꯣꯅꯥꯊꯟꯗ ꯐꯣꯟ ꯇꯧꯔꯛꯇꯨꯅ ꯍꯥꯏꯔꯛꯏ, "ꯔꯦꯇꯧ ꯕꯥꯏꯀꯜꯒꯤ ꯔꯣꯗꯇꯒꯤ ꯅꯨꯄꯤ ꯑꯃꯒꯤ ꯃꯤꯁꯤꯡ ꯔꯤꯄꯣꯔꯠ ꯑꯃ ꯂꯥꯛꯏ" ꯍꯥꯏꯔꯝꯃꯤ꯫ ꯑꯁꯤꯗ ꯖꯣꯅꯥꯊꯟꯅ ꯔꯦꯇꯥ ꯕꯥꯏꯀꯜ ꯔꯣꯗꯀꯤ ꯑꯅꯛꯄꯗ ꯐꯣꯔꯦꯁꯠꯒꯨꯝꯕ ꯃꯤꯜꯒꯨꯝꯕ ꯂꯩꯕ꯭ꯔꯥ ꯍꯥꯏꯗꯨꯅ ꯍꯪꯂꯤ꯫ ꯀꯣꯟꯁꯇꯦꯕꯜ ꯑꯗꯨꯅ ꯐꯣꯔꯦꯁꯠ ꯑꯃꯗꯤ ꯃꯤꯜꯗꯤ ꯂꯩꯇꯦ, ꯑꯗꯨꯕꯨ ꯆꯨ ꯄ꯭ꯂꯥꯟꯇꯦꯁꯟ ꯇꯧꯕ ꯐꯤꯜꯗ ꯑꯃꯗꯤ ꯂꯩ ꯍꯥꯏꯔꯤ꯫ ꯃꯁꯤꯗꯒꯤ ꯃꯈꯣꯏ ꯌꯥꯝꯅ ꯊꯨꯅ ꯃꯐꯝ ꯑꯗꯨꯗ ꯌꯧꯁꯤꯜꯂꯛꯂꯝꯃꯤ꯫ ꯑꯗꯨꯒ ꯁꯥꯏꯠ ꯁꯥꯏꯠ ꯈꯥꯏꯗꯣꯛꯅꯗꯨꯅ ꯊꯤ ꯍꯨꯝꯕ ꯆꯠꯊꯔꯝꯃꯤ꯫ ꯑꯁꯤꯗ ꯃꯈꯣꯏꯅ ꯀꯔꯤꯁꯨ ꯂꯩꯕ ꯊꯦꯡꯅꯔꯝꯗ꯭ꯔꯦ꯫ ꯇꯥꯟꯖꯥ ꯑꯁꯤꯗ ꯃꯤꯅꯥꯅ ꯐꯣꯟ ꯇꯧꯔꯛꯇꯨꯅ ꯑꯃꯨꯛ ꯍꯥꯏꯔꯛꯏ, "ꯁꯥꯔ, ꯅꯨꯄꯤ ꯑꯗꯨ ꯃꯥꯡꯈꯤꯕ ꯑꯣꯏꯔꯝꯗ꯭ꯔꯦ꯫ ꯃꯥꯒꯤ ꯌꯨꯝꯗ ꯀꯔꯤꯁꯨ ꯍꯥꯏꯔꯝꯗꯅ ꯃꯃꯥꯟꯅꯕꯤꯒꯤ ꯌꯨꯝꯗ ꯆꯠꯈꯤꯕꯅꯤ" ꯍꯥꯏꯔꯤ꯫ ꯃꯁꯤꯗꯒꯤ ꯃꯈꯣꯏ ꯆꯠꯅꯕ ꯊꯣꯔꯛꯄ ꯃꯇꯝꯗ ꯃꯈꯣꯏꯒꯤ ꯁꯦꯠ ꯑꯗꯨꯗ ꯄꯨꯂꯤꯁ ꯑꯃꯅ ꯍꯥꯏꯔꯛꯏ, ꯃꯁꯛ ꯈꯪꯗꯕ ꯅꯨꯄꯤ ꯑꯃꯒꯤ ꯑꯁꯤꯕ ꯍꯛꯆꯥꯡ ꯑꯃ ꯂꯩꯔꯝꯂꯦ ꯍꯥꯏꯗꯨꯅ꯫ ꯑꯁꯤꯗꯒꯤ ꯃꯈꯣꯏ ꯃꯐꯝ ꯑꯗꯨꯗ ꯑꯃꯨꯛ ꯌꯧꯁꯤꯜꯂꯛꯂꯦ꯫ ꯑꯗꯨꯒ ꯖꯣꯅꯥꯊꯟ ꯑꯃꯗꯤ ꯄ꯭ꯔꯀꯥꯁ ꯆꯪꯁꯤꯜꯂꯛꯇꯨꯅ ꯌꯦꯡꯗꯨꯅ ꯂꯩꯔꯤ꯫ ꯇꯟꯖꯥ ꯑꯁꯤꯗ ꯃꯥꯔꯤꯃꯨ ꯀꯞꯇꯨꯅ ꯆꯪꯁꯤꯜꯂꯛꯏ, ꯑꯗꯨꯒ ꯍꯥꯏꯔꯛꯏ, ꯃꯥꯒꯤ ꯅꯨꯄꯤꯒꯤ ꯐꯣꯟ ꯂꯥꯛꯂꯝꯃꯤ, ꯃꯥꯒꯤ ꯃꯆꯥꯅꯨꯄꯤ ꯑꯗꯨ ꯌꯨꯝꯗ ꯍꯟꯖꯤꯜꯂꯛꯇ꯭ꯔꯦ ꯍꯥꯏꯔꯛꯏ꯫ ꯑꯝꯇ ꯆꯦꯛ ꯇꯧꯕꯤꯌꯨ ꯁꯥꯔ, ꯃꯥꯒꯤ ꯈꯨꯠꯇ ꯈꯨꯗꯣꯞ ꯑꯃ ꯎꯞꯄꯅꯤ, ꯑꯗꯨꯒ ꯁꯝꯕ꯭ꯔꯨ ꯑꯃꯁꯨ ꯃꯈꯥꯗ ꯂꯩꯕꯅꯤ ꯍꯥꯏꯗꯨꯅ꯫ ꯃꯁꯤꯗ ꯄ꯭ꯔꯀꯥꯁꯅ ꯆꯪꯁꯤꯟꯗꯨꯅ ꯌꯦꯡꯕ ꯃꯇꯝꯗꯗꯤ ꯃꯥꯒꯤ ꯃꯆꯥꯅꯨꯄꯤ ꯑꯣꯏꯗꯨꯅ ꯂꯩꯔꯝꯂꯦ꯫ ꯀꯤꯂꯔ ꯑꯁꯤꯁꯨ ꯇꯞꯅ ꯇꯞꯅ ꯄꯨꯂꯤꯁꯁꯤꯡꯒꯤ ꯏꯃꯨꯡꯗꯁꯨ ꯑꯦꯇꯦꯝ ꯇꯧꯕ ꯍꯧꯔꯛꯂꯤ꯫ ꯃꯁꯤꯒꯤ ꯑꯌꯨꯛꯇ ꯃꯥꯔꯤ ꯃꯆꯥꯅꯨꯄꯤ ꯑꯗꯨꯒꯤ ꯄꯣꯠꯂꯣꯏꯕ ꯄ꯭ꯔꯀꯥꯁ ꯑꯃꯗꯤ ꯖꯣꯅꯥꯊꯟꯁꯨ ꯂꯥꯛꯂꯝꯃꯤ꯫ ꯀꯅꯥꯅꯁꯨ ꯎꯍꯧꯗꯕ, ꯀꯅꯥꯅꯁꯨ ꯈꯪꯗꯕ, ꯅꯨꯃꯤꯠ ꯍꯨꯝꯅꯤꯒꯤ ꯃꯇꯨꯡ ꯃꯤꯑꯣꯏ ꯑꯃꯃꯝ ꯑꯁꯨꯝ ꯍꯥꯠꯂꯝꯕ, ꯑꯗꯨꯒ ꯑꯩꯈꯣꯏꯅ ꯕꯣꯗꯤ ꯀꯂꯦꯛ ꯇꯧꯕꯒꯤ ꯊꯕꯛ ꯑꯣꯏꯅ ꯇꯧꯕ ꯑꯁꯤꯕꯨ ꯀꯔꯝꯅ ꯇꯧꯒꯗꯧꯔꯤꯕꯅꯣ ꯁꯥꯔ? ꯑꯁꯤꯒꯨꯝꯕ ꯀꯦꯁ ꯑꯁꯤ ꯍꯥꯟꯅ ꯊꯦꯡꯅꯈ꯭ꯔꯕ꯭ꯔꯥ ꯍꯥꯏꯗꯨꯅ ꯍꯪꯂꯤ꯫ ꯖꯣꯅꯥꯊꯟꯅ, ꯀꯔꯤꯒꯤꯅꯣ ꯑꯩꯈꯣꯏ ꯃꯔꯤꯁꯨꯕ ꯍꯥꯠꯂꯝꯂꯤꯕ ꯑꯁꯤꯗꯁꯨ ꯑꯍꯥꯟꯕꯅꯤ ꯈꯜꯂꯤꯕꯁꯤ? ꯑꯦꯛꯁꯄꯤꯔꯤꯌꯦꯟꯁ ꯑꯁꯤ ꯍꯥꯏꯗꯨꯅ ꯃꯤꯔꯥꯗ ꯐꯣꯟ ꯇꯧꯗꯨꯅ ꯍꯥꯏꯔꯤ, ꯀꯦꯁ ꯐꯥꯏꯜꯁꯤꯡ ꯑꯃꯗꯤ ꯗꯤꯇꯦꯜ ꯈꯨꯗꯤꯡꯃꯛ ꯆꯦꯛ ꯇꯧ꯫ ꯍꯥꯟꯅ ꯃꯃꯥꯡꯗ ꯀꯔꯤꯒꯨꯝꯕ ꯀꯦꯁ ꯑꯁꯤ ꯊꯣꯛꯈꯤꯕ ꯂꯩꯕ꯭ꯔꯥ, ꯅꯠꯇ꯭ꯔꯒ ꯑꯟꯁꯣꯜꯕ ꯑꯣꯏꯔꯕꯁꯨ ꯌꯥꯏ꯫ ꯑꯁꯤꯗ ꯑꯌꯨꯛꯇꯒꯤ ꯌꯥꯝꯅ ꯀꯟꯅ ꯆꯦꯛ ꯇꯧꯔꯕꯁꯨ ꯀꯔꯤꯁꯨ ꯑꯁꯤꯒꯨꯝꯕ ꯀꯦꯁ ꯑꯃꯠꯇ ꯊꯦꯡꯅꯔꯝꯗꯦ꯫ ꯃꯁꯤꯗ ꯊꯣꯔꯛꯇꯨꯅ ꯄ꯭ꯔꯀꯥꯁꯅ ꯍꯥꯏꯔꯤ, ꯁꯥꯔ, ꯑꯩꯅ ꯂꯥꯏꯔꯤꯛꯇ ꯑꯃꯗꯤ ꯊꯦꯡꯅꯈꯤ꯫ ꯀꯤꯂꯔ ꯑꯗꯨꯅ ꯃꯤꯁꯤꯡ ꯑꯁꯤ ꯂꯦꯞꯇꯅ ꯑꯁꯨꯝ ꯍꯥꯠꯂꯝꯂꯒ ꯈꯪꯍꯧꯗꯅ ꯑꯃꯨꯛ ꯂꯦꯞꯈꯤ꯫ ꯑꯗꯨꯒ ꯑꯃꯨꯛ ꯆꯍꯤ 20-30 ꯂꯩꯔꯒ ꯆꯠꯊꯕ ꯍꯧꯔꯛꯏ, ꯀꯔꯤꯒꯨꯝꯕ ꯑꯃ ꯅꯤꯡꯁꯤꯡꯂꯛꯇꯨꯅ ꯊꯕꯛ ꯇꯧꯕꯒꯨꯝꯅ꯫ ꯃꯁꯤꯗ ꯖꯣꯅꯥꯊꯟꯅ ꯗꯤꯁꯇ꯭ꯔꯦꯛꯁꯟ, ꯀꯔꯤꯒꯨꯝꯕ ꯇꯧꯔꯝꯂꯤꯕ ꯊꯕꯛ ꯑꯗꯨ ꯑꯑꯣꯟꯕ ꯑꯃ ꯂꯥꯛꯄꯗꯒꯤ ꯃꯈꯥ ꯇꯥꯅ ꯇꯧꯈꯤꯗꯕ, ꯑꯗꯨꯒ ꯃꯍꯥꯛꯅ ꯀꯔꯤꯒꯨꯝꯕ ꯅꯤꯡꯉꯝꯗꯕ ꯊꯧꯗꯣꯛ ꯑꯃ ꯊꯣꯛꯄ ꯃꯇꯝꯗ ꯑꯃꯨꯛ ꯃꯈꯥ ꯆꯠꯊꯔꯛꯄ꯫ ꯑꯁꯤꯅ ꯇꯥꯛꯄꯗꯤ ꯑꯩꯈꯣꯏ ꯀꯦꯁ ꯑꯁꯤ ꯆꯍꯤ 20ꯒꯤ ꯃꯃꯥꯡꯒꯤ ꯀꯦꯁꯁꯤꯡ ꯑꯃꯨꯛ ꯅꯩꯅꯕ ꯆꯪꯏ꯫ ꯁꯤꯟ ꯑꯁꯤꯒꯤ ꯃꯇꯨꯡꯗ ꯄ꯭ꯔꯀꯥꯁꯅ ꯑꯔꯤꯕ ꯐꯥꯏꯜꯁꯤꯡ ꯄꯨꯊꯣꯛꯇꯨꯅ ꯆꯦꯛ ꯇꯧꯔꯛꯄ ꯃꯇꯝꯗꯗꯤ ꯍꯧꯖꯤꯛ ꯊꯣꯛꯂꯤꯕ ꯀꯦꯁ ꯑꯁꯤꯒ ꯃꯥꯟꯅꯅ ꯊꯣꯛꯈꯤꯕ ꯚꯤꯛꯇꯤꯝ ꯀꯌꯥ ꯑꯃ ꯁꯤꯈꯤꯕꯒꯤ ꯐꯣꯇꯣꯒ ꯀꯣꯟꯅꯅ ꯐꯥꯏꯜ ꯀꯌꯥ ꯑꯃ ꯌꯥꯎꯕ ꯊꯦꯡꯅꯔꯝꯃꯤ꯫ ꯃꯔꯗꯔꯁꯤꯡ ꯑꯁꯤ 1973ꯗꯒꯤ 1979 ꯐꯥꯎꯕ ꯆꯠꯊꯈꯤꯕꯅꯤ ꯍꯥꯏꯕ ꯈꯪꯕ ꯉꯝꯂꯤ꯫ ꯃꯁꯤꯗ ꯄ꯭ꯔꯀꯥꯁꯅ ꯐꯥꯏꯜꯁꯤꯡ ꯑꯗꯨ ꯄꯨꯔꯛꯇꯨꯅ ꯍꯥꯏꯔꯤ, ꯁꯥꯔ, ꯆꯍꯤ 6 ꯑꯁꯤꯗ ꯃꯤꯑꯣꯏ ꯃꯥꯄꯟꯅꯤ ꯍꯥꯠꯂꯤꯕ ꯑꯁꯤ꯫ ꯃꯈꯣꯏ ꯄꯨꯝꯅꯃꯛ ꯆꯞ ꯃꯥꯟꯅꯅ ꯃꯈꯣꯡ ꯃꯈꯨꯠ ꯄꯨꯟꯁꯤꯟꯗꯨꯅ ꯉꯛꯁꯝꯗ ꯀꯔꯤꯒꯨꯝꯕ ꯑꯃꯅ ꯂꯥꯛꯁꯤꯟꯗꯨꯅ ꯍꯥꯠꯄꯅꯤ꯫ ꯑꯗꯨꯒ ꯃꯐꯝꯗꯤ ꯇꯣꯉꯥꯟ ꯇꯣꯉꯥꯟꯕ ꯃꯐꯝꯁꯤꯡꯗ ꯍꯥꯠꯂꯝꯃꯤ꯫ ꯑꯔꯣꯏꯕ ꯃꯥꯄꯟꯁꯨꯕ ꯑꯁꯤꯅ 1979ꯗ ꯍꯥꯠꯄꯅꯤ꯫ ꯑꯁꯤꯒꯤ ꯃꯇꯨꯡꯗ ꯃꯈꯥ ꯇꯥꯅ ꯍꯥꯠꯈꯤꯗ꯭ꯔꯦ꯫ ꯑꯗꯨꯕꯨ ꯁꯥꯔ, ꯍꯧꯖꯤꯛꯀꯤ ꯀꯦꯁ ꯑꯁꯤꯒ ꯃꯃꯥꯡꯒꯤ ꯀꯦꯁ ꯑꯁꯤꯒ ꯈꯦꯠꯅꯕ ꯈꯔꯗꯤ ꯂꯩ꯫ ꯑꯗꯨꯗꯤ ꯁꯥꯔ, ꯃꯃꯥꯡꯒꯤ 1973ꯒꯤ ꯀꯦꯁ ꯑꯁꯤꯗꯗꯤ ꯚꯤꯛꯇꯤꯝ ꯅꯨꯄꯤꯁꯤꯡ ꯑꯁꯤ ꯆꯍꯤ 40ꯗꯒꯤꯅ 45ꯅꯤ꯫ ꯑꯁꯤꯅ ꯇꯥꯛꯄꯗꯤ ꯀꯤꯂꯔ ꯑꯁꯤ ꯅꯍꯥ ꯑꯣꯏꯔꯝꯒꯅꯤ꯫ ꯑꯗꯨꯕꯨ ꯁꯥꯔꯅ ꯍꯥꯏꯈꯤꯕ ꯑꯗꯨꯅꯤ, ꯍꯧꯖꯤꯛꯀꯤ ꯀꯦꯁ ꯑꯁꯤꯅ ꯚꯤꯛꯇꯤꯝ ꯅꯨꯄꯤꯁꯤꯡ ꯑꯁꯤ ꯆꯍꯤ 20ꯗꯒꯤꯅ 30 ꯐꯥꯎꯕꯒꯤ ꯃꯅꯨꯡꯅꯤ꯫ ꯑꯗꯨꯅ ꯀꯤꯂꯔ ꯑꯁꯤ ꯈꯔ ꯑꯍꯟ ꯑꯣꯏꯔꯝꯒꯅꯤ꯫ ꯃꯁꯤꯗ ꯖꯣꯅꯥꯊꯟꯅ, "ꯑꯇꯩꯗꯤ ꯀꯔꯤ ꯈꯪꯕ ꯂꯩ?" ꯄ꯭ꯔꯀꯥꯁꯅ, "ꯁꯥꯔ, ꯑꯗꯨꯕꯨ 1973ꯒꯤ ꯊꯧꯗꯣꯛ ꯑꯁꯤ ꯑꯇꯣꯞ ꯑꯇꯣꯞꯄ ꯖꯨꯔꯤꯗꯤꯛꯁꯟ ꯃꯐꯝꯁꯤꯡꯗ ꯊꯣꯛꯄꯅꯤ꯫ ꯑꯗꯨꯒ ꯃꯁꯤꯗ ꯏꯟꯚꯦꯁꯇꯤꯒꯦꯁꯟ ꯑꯣꯐꯤꯁꯥꯔꯗꯤ ꯑꯃꯈꯛꯇꯅꯤ, ꯀꯦꯁ ꯈꯨꯗꯤꯡꯃꯛꯀꯤ, ꯏꯟꯁꯄꯦꯛꯇꯔ ꯖꯣꯟ ꯁꯦꯕꯥꯁꯇꯤꯌꯥꯟ ꯀꯧꯏ꯫" ꯑꯁꯤ ꯍꯥꯏꯗꯨꯅ ꯏꯟꯁꯄꯦꯛꯇꯔ ꯑꯗꯨꯒꯤ ꯑꯦꯗ꯭ꯔꯦꯁ ꯑꯗꯨ ꯖꯣꯅꯥꯊꯟꯗ ꯄꯤꯔꯝꯃꯤ꯫